ꯃꯃꯥ ꯏꯆꯥ ꯁꯤꯗ ꯂꯩꯖꯔꯦ꯫ ꯑꯗꯣ ꯃꯄꯥꯟꯗ ꯏꯟꯁꯥꯡ ꯁꯦꯝꯍꯧꯕ ꯑꯉꯥꯡꯈꯩꯁꯨꯅꯦ, ꯈꯤꯇ ꯄꯤꯊꯛꯎꯈꯤꯒꯦ꯫ ꯑꯩꯒ꯭ꯌꯥꯅ ꯆꯤꯟꯃꯟꯕꯗꯨꯗ ꯑꯩꯅ ꯃꯅꯨꯡꯗ ꯂꯣꯜꯂꯒꯦꯅ ꯍꯥꯏꯔꯕ꯫ ꯏꯍꯦ, ꯃꯈꯣꯏꯗꯤ ꯀꯩ ꯊꯛꯄ ꯇꯥꯔꯦ? ꯃꯈꯣꯏ ꯂꯣꯟꯖꯔꯒꯦ ꯍꯥꯏꯌꯦ꯫ ꯑꯩꯁꯨ ꯌꯥꯔꯗ꯭ꯔꯥꯅ ꯍꯪꯉꯝꯕꯅꯦ, ꯌꯥꯔꯅꯤꯅ ꯍꯥꯏꯔꯛꯑꯦ꯫ ꯉꯥꯏꯈꯣꯅꯦꯍꯦ, ꯆꯤꯟꯕꯨꯗꯤ ꯆꯤꯜꯂꯤ ꯍꯥꯏꯕꯕꯨ ꯏꯃꯧꯒ ꯋꯥꯔꯤ ꯁꯥꯈꯤꯁꯤꯅꯦ꯫ ꯉꯥꯏꯍꯥꯛ ꯐꯝꯈꯣꯁꯦ꯫ ꯑꯩꯒꯤ ꯏꯃꯧꯁꯦ ꯐꯖꯕꯅ ꯉꯁꯤꯗꯤ ꯅꯍꯥꯟꯈꯩꯗꯒꯤ ꯏꯍꯦꯟ ꯍꯦꯜꯂꯤꯗꯣ꯫ ꯃꯃꯥꯅ ꯄꯪꯊꯥ ꯊꯥꯒꯠꯄꯤꯔꯦ꯫ ꯊꯥꯒꯠꯄ ꯅꯠꯇꯦꯅꯦ, ꯑꯁꯦꯡꯕꯅꯤ꯫ ꯅꯪ ꯑꯍꯥꯟꯕ ꯄꯨꯔꯛꯄ ꯅꯨꯃꯤꯠꯇꯣ ꯑꯩꯗꯤ ꯔꯥꯙꯥ ꯃꯆꯥ ꯂꯥꯛꯂꯦ ꯈꯜꯂꯤꯕꯅꯤ꯫ ꯑꯆꯧꯕꯗ ꯁꯥꯎꯁꯨ ꯁꯥꯎꯅꯤꯡꯕ, ꯃꯥꯅ ꯙꯞ ꯇꯧꯔꯒ ꯆꯦꯜꯂꯛꯄꯒꯤ꯫ ꯅꯪ ꯎꯕꯗꯒꯤ ꯑꯃꯨꯛ ꯑꯩꯁꯦ ꯁꯥꯎꯕꯁꯨ ꯉꯝꯗ, ꯑꯇꯣꯝꯕꯒꯤ ꯑꯃꯨꯛ ꯈꯟꯕ꯫ ꯑꯇꯣꯝꯕ ꯀꯩꯗꯧꯔꯒꯦ ꯃꯃꯥ? ꯗꯣꯔꯦꯟꯅ, ꯏꯍꯦ, ꯇꯥꯟꯖꯥꯁꯤꯗ ꯅꯈꯣꯏ ꯑꯅꯤ ꯑꯃꯨꯛ ꯊꯣꯏꯕꯒꯤ ꯋꯥꯔꯤ ꯑꯃꯨꯛ ꯁꯥꯟꯅ ꯂꯩꯔꯕꯣ? ꯃꯥꯕꯨ ꯌꯥꯍꯧꯈ꯭ꯔꯕꯣ? ꯕꯦꯝꯃ, ꯀꯣꯟꯅ ꯋꯥꯔꯤ ꯁꯥꯁꯤ꯫ ꯌꯦꯡꯁꯤꯟꯕ ꯃꯤ ꯑꯃ ꯂꯥꯛꯑꯦ꯫ ꯑꯩꯅꯦ, ꯃꯄꯥꯟꯗ ꯊꯣꯛꯑꯒꯦ꯫ ꯇꯧꯔꯤꯁꯦ ꯌꯦꯡꯉꯨ꯫ ꯉꯥꯎꯔꯤ ꯐꯩꯔꯤ ꯀꯟꯅ ꯇꯧꯔꯛꯏ ꯃꯁꯤꯃꯁꯨ꯫ ꯃꯁꯨ ꯎꯕꯗꯒꯤ ꯉꯥꯎꯔꯕ꯭ꯔꯥ ꯀꯩꯅꯣꯝ ꯇꯧꯔꯦ꯫ ꯄꯥꯕꯨꯡꯒꯤ ꯆꯥꯁꯤꯗ ꯊꯝꯃꯝꯃꯒꯦ꯫ ꯌꯥꯔꯦ, ꯌꯥꯔꯦ꯫ ꯃꯁꯨꯒꯤ ꯂꯨ ꯀꯣꯛꯄꯤꯅꯕ ꯅꯨꯄꯥꯗꯣ ꯍꯧꯖꯤꯛ ꯐꯥꯎꯕ ꯂꯥꯛꯇꯦꯅꯦ꯫ ꯀꯗꯥꯏ ꯆꯠꯈ꯭ꯔꯖꯥꯠꯅꯣ? ꯅꯈꯣꯏ ꯐꯖꯅꯗꯤ ꯁꯦꯟꯅꯔꯝꯕ ꯅꯠꯇ꯭ꯔꯣ? ꯍꯣꯏ ꯄꯥꯕꯨꯡ, ꯁꯦꯟꯅꯔꯝꯕꯅꯦ꯫ ꯐꯔꯦ, ꯐꯔꯦ꯫ ꯃꯄꯥꯟꯗ ꯀꯩ ꯀꯩꯅꯣ ꯂꯣꯏꯁꯤꯟꯅꯕ ꯇꯧꯖꯔꯨꯔꯣ꯫ ꯑꯩꯁꯨ ꯀꯩ ꯀꯩꯗꯤ ꯋꯥꯠꯂꯤ ꯑꯃꯨꯛꯇ ꯍꯪꯉꯨꯈꯤꯒꯦ꯫ ꯅꯪꯒꯤ ꯆꯥꯗꯣ ꯑꯔꯥꯡꯐꯝ ꯑꯅꯤꯒꯤꯁꯨ ꯍꯩꯖꯤꯜꯂꯛꯑꯣ꯫ ꯍꯣꯏ ꯄꯥꯕꯨꯡ꯫ ꯏꯔꯥꯡ ꯇꯧꯕꯤ ꯃꯃꯥꯗꯣ ꯃꯄꯥꯟꯗ ꯊꯣꯛꯈꯤꯕ ꯃꯥꯜꯂꯒ ꯃꯧꯒꯤ ꯀꯥꯗ ꯆꯪꯗꯨꯅ ꯃꯅꯥꯎꯅꯨꯄꯤ ꯂꯩꯕ꯭ꯔꯥ ꯌꯦꯡꯉꯝꯃꯤ꯫ ꯂꯩꯔꯝꯕꯗꯨꯗ ꯅꯣꯛꯐꯦꯠ ꯑꯃꯨꯛ ꯇꯧꯁꯤꯜꯂꯤ꯫ ꯕꯦꯝꯃꯥꯎ! ꯃꯃꯥ, ꯌꯥꯍꯧ ꯈꯔ ꯊꯦꯡꯗꯣꯛꯈ꯭ꯔꯦ, ꯁꯥꯎ ꯌꯥꯗꯦꯀꯣ꯫ ꯊꯕꯛ ꯂꯣꯏꯍꯧꯔꯕꯣ? ꯃꯝꯇꯥ ꯋꯥꯈꯜꯗꯅ, ꯈꯪꯅꯤ, ꯃꯈꯣꯏ ꯑꯅꯤꯅ ꯀꯌꯥꯝ ꯀꯗꯥꯏ ꯇꯥꯟꯅ ꯆꯦꯟꯕ ꯉꯝ, ꯁꯦꯔꯥꯟ ꯇꯨꯔꯥꯟ ꯍꯥꯏꯖꯤꯟꯒꯦ ꯈꯪ꯫ ꯏꯃꯨꯡ ꯀꯥꯏꯅꯔꯒꯅ ꯃꯈꯣꯏ ꯄꯥꯕꯨꯡꯒ ꯑꯩꯒ ꯈꯥꯏꯅꯒꯦ꯫ ꯏꯆꯥ ꯑꯇꯣꯝꯕ ꯆꯥꯎꯅ ꯍꯣꯡꯗꯣꯛꯀꯦ꯫ ꯅꯨꯡꯁꯤꯕꯅ ꯂꯣꯏꯔꯦ ꯃꯤ, ꯑꯩꯗꯤ ꯏꯃꯧ ꯑꯇꯣꯝꯕꯤꯁꯦ꯫ ꯃꯃꯥ, ꯀꯩꯗꯧꯔꯒꯦ ꯑꯗꯨꯛ ꯃꯨꯟꯅ ꯌꯦꯡꯉꯤꯗꯨꯕꯣ? ꯀꯩꯁꯨ ꯇꯧꯗꯦꯗ, ꯊꯕꯛ ꯂꯣꯏꯔꯕꯅꯦ, ꯑꯦꯟꯁꯥꯡ ꯁꯦꯝꯕꯒꯤ ꯑꯣꯏꯔꯗꯤ꯫ ꯑꯩꯗꯤꯅꯦ, ꯃꯊꯥꯁꯦ ꯑꯣꯟꯊꯣꯛꯅ ꯁꯥꯈ꯭ꯔꯕ, ꯇꯧꯐꯝꯒ ꯑꯝꯇ ꯈꯪꯗꯦꯗ꯫ ꯃꯃꯥ, ꯀꯩꯗꯧꯕ ꯌꯥꯍꯧꯔꯒꯦ? ꯒ꯭ꯌꯥꯟ ꯇꯥꯔꯤꯕ ꯅꯠꯇ꯭ꯔꯣ? ꯑꯃꯨꯛ ꯋꯥꯟꯊꯍꯧꯔꯕꯣ? ꯅꯪꯅ ꯏꯆꯥ ꯊꯣꯏꯕꯒꯤ ꯋꯥꯕꯤꯕ ꯎꯕꯁꯦ ꯄꯨꯛꯅꯤꯡ ꯅꯨꯡꯁꯤꯗ꯫ ꯊꯣꯏꯕꯗꯣ ꯇꯨꯝꯕꯗꯣ ꯍꯧꯒꯠꯍꯧꯗꯦ, ꯖꯩꯒ ꯌꯥꯎꯔꯔꯣꯏꯗꯣꯏꯔꯥ ꯈꯪꯗꯦ꯫ ꯗꯣꯛꯇꯔ ꯑꯃ ꯑꯣꯏꯅ ꯄꯥꯈꯠꯄꯤꯁꯦ ꯌꯥꯝ ꯍꯩꯅꯔꯦ꯫ ꯍꯥꯟꯅꯗꯤ ꯁꯨꯃꯥꯏꯅ ꯑꯐꯤꯡ ꯑꯐꯥꯏ ꯍꯧꯖꯔꯝꯗꯕꯅꯤ꯫" "ꯍꯣꯏꯗ, ꯍꯣꯏꯗ, ꯃꯇꯥꯡ ꯃꯇꯝꯅꯅꯤ꯫" "ꯑꯁ, ꯁꯝꯁꯤꯁꯨ ꯀꯣꯛ ꯀꯪꯉꯒꯦ ꯂꯩꯇꯦ꯫ ꯆꯣꯠꯂꯤ ꯆꯣꯠꯂꯤ ꯀꯨꯝꯕꯗꯣ ꯅꯨꯡꯉꯥꯏꯇꯦꯅ ꯇꯧꯕꯅꯤ꯫ ꯌꯨꯝꯗꯩ ꯀꯅꯥꯝꯁꯨ ꯂꯥꯛꯇ꯭ꯔꯤꯕꯣ ꯃꯃꯥ, ꯊꯦꯡꯉꯁꯤ ꯐꯥꯎꯕ?" "ꯅꯆꯦꯅ ꯍꯥꯏꯅꯦ, ꯃꯥꯒꯤ ꯐꯣꯟꯗꯣ ꯀꯣꯜ ꯇꯧꯒꯦꯅ ꯇ꯭ꯔꯥꯏ ꯇꯧꯕꯗ ꯕꯦꯂꯦꯟꯁ ꯌꯥꯎꯔꯝꯗꯦ꯫ ꯀꯅꯥꯅꯣ ꯈꯪꯗꯕ ꯑꯃꯅ ꯌꯥꯔꯣꯏꯕꯤ ꯍꯥꯏꯕ꯭ꯔꯥ ꯀꯩꯅꯣ ꯃꯦꯁꯦꯖ ꯑꯃ ꯊꯥꯔꯝꯕꯁꯨ ꯂꯩ ꯍꯥꯏꯔꯤꯕ꯫" ꯅꯤꯇꯤ ꯋꯥꯈꯜꯗꯅ, "ꯑꯩ ꯇꯨꯝꯈ꯭ꯔ ꯃꯇꯨꯡꯗ ꯊꯥꯔꯛꯂꯤꯕ꯭ꯔꯥ? ꯅꯠꯇ꯭ꯔꯒ ꯃꯥꯅ ꯊꯥꯔꯛꯄꯗ ꯑꯩꯅ ꯀꯛꯄ ꯀꯥꯎꯍꯧꯔꯖꯥꯠꯂꯥ?" "ꯕꯦꯝꯃꯥꯎ!" "ꯃꯃꯥ, ꯍꯧꯒꯠꯅꯕ ꯍꯥꯏꯕꯤꯔꯣ ꯃꯥꯗꯣ꯫ ꯍꯤꯗꯥꯛ ꯑꯃꯁꯨ ꯀꯥꯞꯇꯕ ꯌꯥꯔꯣꯏꯌꯦ꯫ ꯍꯣꯔꯦꯟ ꯅꯨꯃꯤꯗꯥꯡ ꯑꯃꯒ ꯀꯥꯞꯄꯒ ꯂꯣꯏꯔꯅꯤꯌꯦ꯫" "ꯑꯗꯨꯗꯤ ꯏꯕꯥꯅꯤ ꯄꯨꯟꯅ ꯆꯪꯉꯁꯤ ꯃꯥꯒꯤ ꯀꯥꯗ꯫ ꯃꯥꯗꯣ ꯆꯥ ꯊꯛꯈ꯭ꯔꯕꯣ?" "ꯍꯧꯗ꯭ꯔꯤꯕꯅꯦ, ꯅꯪꯅ ꯄꯤꯊꯛꯅꯤꯡꯉꯒ ꯍꯦꯛ ꯄꯨꯔꯛꯑꯣ꯫ ꯑꯩꯒꯤꯗꯤ ꯏꯌꯥꯗ ꯌꯥꯔꯦ ꯍꯦ꯫ ꯅꯣꯏ ꯄꯥꯕꯨꯡꯒ ꯈꯥꯏꯅꯔꯁꯨ ꯈꯥꯏꯅꯔꯅꯤ, ꯎꯄꯥꯏ ꯂꯩꯇꯦ ꯍꯟꯗꯛ ꯃꯇꯥꯡꯁꯤꯗꯤ꯫" "ꯑꯦ, ꯀꯩꯒꯤꯅꯣ ꯃꯃꯥ?" "ꯃꯥꯅ ꯇꯧꯕ ꯑꯩꯅ ꯄꯥꯝꯗꯕ ꯌꯥꯎꯏ, ꯑꯩꯅ ꯈꯟꯕ ꯋꯥꯈꯜ ꯃꯥꯅ ꯄꯥꯝꯗꯕ ꯌꯥꯎꯔꯝꯅꯤ꯫ ꯑꯗꯨꯅ ꯑꯗꯨꯝ ꯆꯥꯟꯅꯗ꯭ꯔꯦ꯫ ꯑꯍꯜ ꯑꯣꯏꯔꯁꯨ ꯀꯥꯏꯅꯕ ꯀꯥꯏꯗꯦ ꯀꯩꯅꯣ꯫ ꯅꯈꯣꯏ ꯅꯃꯥꯟꯅꯕ ꯅꯃꯥꯟꯅꯕꯤ ꯎꯀꯤꯜ ꯑꯣꯏꯕ ꯌꯥꯎꯔꯗꯤꯅꯦ, ꯄꯥꯎ ꯈꯔ ꯇꯥꯔꯛꯑꯣ꯫" "ꯃꯃꯥꯁꯤꯗꯤ ꯄꯨꯔꯥ ꯌꯥꯏꯍꯦ꯫ ꯍꯩꯃꯥ, ꯊꯣꯏꯕꯒꯤ ꯆꯥ ꯍꯩꯔꯛꯅꯤꯗꯥꯏꯅꯦ, ꯃꯗꯨ ꯀꯥꯎꯅꯤꯀꯣ꯫ ꯑꯗꯨ ꯍꯥꯟꯅ ꯍꯩꯔꯛꯅꯕ ꯇꯧ꯫ ꯍꯣꯔꯦꯟ ꯑꯃꯨꯛꯅꯦ ꯁꯨꯛꯇꯣꯛ ꯁꯨꯛꯆꯤꯟ ꯇꯧꯅꯗꯣꯏ ꯁꯔꯨꯛꯄꯨꯗꯤ꯫" "ꯀꯩꯕꯣ ꯃꯃꯥ?" "ꯍꯥ, ꯀꯩꯁꯨ ꯅꯠꯇꯦꯗ꯫" ꯑꯅꯤꯗꯨ ꯇꯨꯡꯗ ꯃꯥꯡꯗ ꯊꯥꯗꯨꯅ ꯂꯥꯛꯂꯦ꯫ ꯆꯥ ꯇ꯭ꯔꯦꯗꯨꯒ ꯃꯁꯝ ꯍꯥꯏꯔꯞꯀ ꯁꯦꯝꯕꯗꯨ ꯃꯝꯇꯥ ꯂꯣꯟꯅ ꯌꯦꯡꯉꯝꯃꯤ꯫ ꯄꯪꯅꯨꯡꯗ ꯅꯨꯡꯁꯤꯔ ꯃꯥꯜꯂꯦ꯫ ꯊꯣꯡꯖꯤꯟ ꯃꯄꯥꯟ ꯌꯧꯕꯒ ꯃꯥꯕꯨ ꯀꯅꯥꯅꯁꯨ ꯀꯧꯔꯛꯄ ꯅꯠꯇꯦ, ꯍꯦꯛꯇ ꯈꯨꯝꯃꯤ꯫ "ꯍꯣ, ꯍꯣ, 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 ꯇꯥꯔꯦ, ꯇꯥꯔꯦ, ꯂꯥꯛꯑꯒꯦ, ꯂꯥꯛꯑꯒꯦ꯫" ꯑꯩ ꯌꯥꯎꯗ꯭ꯔꯕꯗꯤ ꯌꯥꯗꯕꯁꯤ ꯉꯥꯏꯔꯦ ꯃꯌꯥꯝꯅ ꯑꯩꯕꯨ ꯀꯣꯏꯀꯧ ꯀꯧꯔꯤꯁꯦ꯫ "ꯃꯃꯥ, ꯀꯩꯗꯧꯔꯒꯦ?" "ꯍꯧꯖꯤꯛ ꯀꯧꯈ꯭ꯔꯤꯗꯣ ꯑꯋꯥꯡꯒꯤ ꯃꯧ ꯃꯥꯜꯂꯤ꯫ ꯀꯔꯤ ꯋꯥꯠꯂꯒꯦ ꯈꯪꯗꯦ꯫ ꯑꯩꯅꯦ ꯃꯈꯥꯗ ꯑꯃꯨꯛꯇ ꯀꯨꯝꯃꯨꯈꯤꯒꯦ꯫ ꯅꯪ ꯆꯥꯁꯦ ꯄꯤꯔꯝꯃꯨ꯫ ꯌꯥꯔꯗꯤꯅꯦ ꯍꯤꯗꯥꯛꯇꯨꯁꯨ ꯀꯥꯞꯄꯝꯃꯣꯀꯣ꯫" "ꯃꯃꯥ, ꯑꯩꯕꯨ꯫" "ꯀꯩꯗꯧꯋꯦꯒꯦ? ꯗꯣꯛꯇꯔꯅ ꯄꯦꯁꯦꯟꯒꯤ ꯃꯅꯥꯛꯇ ꯆꯪꯕꯕꯨ ꯀꯅꯥꯅꯁꯨ ꯀꯩꯁꯨ ꯍꯥꯏꯔꯣꯏꯁꯦ꯫ ꯍꯥꯏꯗ ꯍꯥꯏꯔꯛꯁꯅꯨ꯫ ꯑꯩꯅꯦ ꯊꯕꯛ ꯇꯧꯒꯦ ꯃꯗꯨꯒꯤ꯫" "ꯑꯗꯣ ꯃꯃꯥ, ꯀꯌꯥꯝ ꯀꯨꯏꯔꯛꯇꯣꯏꯅꯣ?" "ꯀꯩ ꯋꯥꯠꯂꯤꯅꯣ ꯑꯝꯇ ꯍꯪꯉꯨꯒꯦ꯫ ꯑꯗꯨ ꯄꯤꯔꯝꯃꯒꯦ꯫ ꯑꯗꯨꯒꯅꯦ ꯑꯗꯨꯝ ꯑꯩ ꯐꯠ ꯀꯥꯔꯛꯑꯒꯦ꯫ ꯀꯨꯏꯔꯣꯏꯌꯦ꯫ ꯍꯣ, ꯅꯪꯅ ꯀꯥꯔꯛꯅꯨ ꯍꯥꯏꯔꯒꯅꯅꯦ ꯀꯥꯔꯛꯑꯔꯣꯏ꯫" ꯃꯃꯥ ꯈꯔ ꯊꯨꯅ ꯂꯥꯛꯄꯤꯌꯣꯕ꯫" "ꯍꯣꯏ, ꯍꯣꯏ, ꯍꯣꯏ, ꯂꯥꯛꯀꯦ, ꯂꯥꯛꯀꯦ꯫" ꯀꯧꯁꯨ ꯀꯧꯔꯛꯇꯕꯗꯨ ꯍꯦꯛꯇ ꯀꯧꯋꯦ ꯍꯥꯏꯖꯤꯟ꯫ ꯀꯨꯝꯁꯨ ꯀꯨꯝꯗꯅ, ꯀꯨꯝꯕꯒ ꯁꯥꯔꯗꯅ ꯅꯨꯄꯤꯗꯤ ꯅꯨꯄꯥꯒꯤ ꯃꯅꯥꯛꯇ ꯆꯪꯉꯛꯑꯦ꯫ "ꯑꯦ, ꯉꯔꯥꯡꯗꯤ ꯀꯥꯡꯈꯜ ꯊꯥꯔ ꯇꯨꯝꯍꯧꯗꯥꯏꯅꯦ? ꯑꯗꯨꯒ ꯉꯁꯤꯅ ꯀꯃꯥꯏꯅ ꯊꯥꯔꯝꯗ꯭ꯔꯤꯕ? ꯀꯥꯡ ꯆꯤꯛꯑꯒ ꯅꯥꯍꯜꯂꯒꯦ ꯍꯥꯏꯔꯣ ꯑꯃꯨꯛ? ꯍꯧꯒꯠꯂꯣ, ꯊꯦꯡꯉꯦ, ꯃꯤ ꯂꯥꯛꯄ ꯍꯧꯅꯔꯕꯅꯦ꯫ ꯑꯩ ꯍꯤꯗꯥꯛ ꯀꯥꯞꯄꯤꯔꯝꯃꯒꯦ, ꯏꯔꯨ ꯃꯥꯏꯊꯔꯣ, ꯑꯗꯨꯒ ꯅꯪꯁꯨꯅꯦ, ꯏꯁꯤꯡ ꯌꯦꯟꯕꯗ ꯑꯣꯏꯔꯁꯨ ꯌꯥꯎꯅꯕ꯫ ꯑꯥꯏ, ꯃꯁꯤ ꯃꯤꯁꯦ ꯀꯧꯕꯒ ꯑꯝꯇ ꯇꯥꯗꯦꯅꯦ꯫" "ꯀꯧꯁꯨ ꯀꯧꯗꯅ ꯇꯥꯗꯦ ꯀꯥꯏꯗꯤ ꯀꯩꯅꯣ? ꯅꯪꯅ ꯉꯥꯡꯉꯤ ꯃꯌꯥꯝꯗꯣ ꯂꯣꯏ ꯇꯥꯏ꯫ ꯇꯨꯝꯕꯒ ꯂꯣꯏ ꯀꯥꯏꯔꯦ꯫" "ꯑꯗꯨꯗꯤ ꯇꯥꯔꯤꯕꯣꯏꯔꯦ꯫ ꯐꯥꯒꯤ ꯅꯠꯇꯦ ꯑꯥꯔꯕꯤ, ꯍꯧꯒꯠꯂꯣ, ꯃꯥꯏ ꯃꯤꯠ ꯇꯥꯊꯣꯛꯑꯣ꯫ ꯑꯩ ꯍꯤꯗꯥꯛ ꯀꯥꯞꯄꯤꯔꯝꯒꯦ, ꯑꯗꯨꯒ ꯆꯥꯁꯦ ꯊꯛꯇꯣꯛꯑꯁꯦ꯫" "ꯑꯩꯅ SMSꯇ ꯆꯥ ꯄꯨꯔꯛꯑꯣ ꯍꯥꯏꯕꯒꯤ ꯄꯨꯔꯛꯏꯔꯣ? ꯅꯠꯇ꯭ꯔꯒ ꯇꯉꯥꯏ ꯐꯗꯕ ꯇꯟꯖꯥ ꯑꯃꯅ ꯄꯨꯍꯜꯂꯤꯔꯣ?" "ꯉꯥꯏꯈꯣ, ꯅꯪ ꯑꯃꯨꯛ SMS ꯊꯥꯖꯤꯜꯂꯨꯕ꯭ꯔꯣ ꯆꯦꯒꯤ ꯅꯝꯕꯔꯗ?" "ꯑꯩꯅ ꯍꯪꯕꯁꯦ ꯈꯨꯝꯃꯣ꯫" "ꯑꯩꯅꯁꯨ ꯄꯤꯊꯛꯅꯤꯡꯕ, ꯇꯟꯖꯥꯅꯁꯨ ꯄꯨꯍꯟꯕ, ꯑꯅꯤꯁꯦ ꯄꯨꯂꯞ ꯄꯥꯔꯒꯅꯤ꯫" "ꯑꯣꯍꯣ, ꯃꯦꯁꯦꯖ ꯊꯥꯕꯗꯨꯗꯤ ꯍꯧꯖꯤꯛ ꯅꯠꯇꯦ꯫ ꯅꯪꯒ ꯊꯥꯅꯩꯗꯨꯗꯤ ꯀꯥꯎꯔꯕꯣ?" "ꯀꯥꯎꯗꯦ꯫ ꯍꯧꯒꯠꯂꯣ, ꯕ꯭ꯔꯁ ꯇꯧꯔꯣ꯫" "ꯕ꯭ꯔꯁ ꯇꯧꯔꯕꯅꯦ꯫ ꯀꯣꯛꯁꯦ ꯈꯔ ꯂꯨꯝꯃꯦꯅ ꯑꯃꯨꯛ ꯍꯤꯞꯆꯤꯜꯂꯤꯕꯅꯤ꯫ ꯏꯪꯊꯝꯁꯨ ꯆꯜꯂꯤ꯫ ꯂꯣꯛ ꯂꯥꯏꯍꯧ ꯇꯧꯗꯧ ꯃꯥꯜꯂꯦ꯫" "ꯉꯔꯥꯡ ꯑꯍꯤꯡꯗ ꯅꯨꯡꯁꯤꯠ ꯈꯔ ꯐꯨꯕꯒꯤ ꯑꯣꯏꯔꯝꯅꯤ꯫ ꯀꯩꯁꯨ ꯇꯧꯔꯣꯏꯁꯦ꯫ ꯒꯨꯂꯤ ꯑꯃ ꯆꯥꯁꯤꯜꯂꯒ ꯌꯥꯅꯤ꯫" "ꯍꯤꯗꯥꯛ ꯀꯥꯞꯅꯤꯗꯥꯏꯅꯦ? ꯑꯩ ꯀꯤꯖꯩꯀꯣ꯫ ꯀꯥꯞꯄꯤꯅꯨ꯫ ꯀꯗꯥꯏ? ꯆꯥ ꯑꯗꯨꯝ ꯊꯛꯇꯣꯛꯀꯦ꯫ ꯍꯥꯎꯕ꯭ꯔꯥ ꯌꯦꯡꯒꯦ꯫" "ꯑꯩꯅ ꯂꯣꯟꯕ ꯅꯠꯇꯦ꯫" "ꯑꯩꯕꯨ ꯅꯪꯅ ꯂꯣꯟꯕ꯭ꯔꯥꯅ ꯍꯪꯈꯤꯕ꯭ꯔꯣ?" "ꯄꯥꯝꯕꯣꯝꯗ ꯀꯥꯞꯄꯨꯔꯥ ꯅꯠꯇ꯭ꯔꯒ ꯅꯤꯡꯒꯣꯡꯗ ꯀꯥꯞꯄꯨꯔꯥ? ꯑꯄꯥꯝꯕ ꯑꯃ ꯍꯥꯏꯌꯨ꯫ ꯆꯥꯗꯣ ꯇꯞꯅ ꯊꯛꯑꯣ, ꯍꯥꯕ ꯇꯥꯔꯦ꯫" ꯆꯤꯡꯂꯝꯕ ꯆꯥꯗꯣ ꯇꯞꯅ ꯌꯣꯠꯁꯤꯜꯂꯤ꯫ ꯅꯨꯄꯤꯗ ꯑꯃꯨꯛ ꯌꯦꯡꯂꯛꯏ꯫ "ꯅꯪꯗꯤ ꯊꯛꯑꯕꯣ?" "ꯊꯛꯇ꯭ꯔꯤ, ꯀꯣꯟꯅ ꯊꯛꯑꯒꯦ, ꯍꯤꯗꯥꯛ ꯀꯥꯞꯄꯝꯃꯒꯦ꯫" "ꯑꯩꯅꯗꯤ ꯆꯤꯡꯉꯨꯔꯦ꯫ ꯁꯤ ꯊꯛꯑꯣ, ꯀꯩꯝ ꯈꯟꯅꯨ꯫" "ꯌꯥꯔꯅꯤꯗ꯫" "ꯑꯣ, ꯊꯛꯑꯔꯣꯏ? ꯐꯔꯦ, ꯐꯔꯦ꯫ ꯑꯩꯅ ꯍꯥꯏꯕꯕꯨ ꯀꯩ ꯌꯥꯗꯣꯏꯅꯣ? ꯍꯤꯗꯥꯛ ꯑꯝꯇ ꯀꯥꯞꯄꯣꯏꯗ, ꯐꯥꯒꯤꯗꯧ ꯇꯧꯁꯤꯜꯂꯛꯑꯗꯤ꯫" "ꯑꯁ, ꯀꯥꯏꯅꯣꯁꯦ, ꯊꯛꯑꯒꯦꯁꯦ꯫" "ꯁꯦ ꯊꯛꯑꯣ, ꯏꯇꯩꯃꯅ ꯂꯣꯟꯕ ꯃꯥꯜꯂꯦ꯫ ꯆꯤꯅꯤꯗꯒꯤ ꯁꯪꯒꯣꯝꯅ ꯍꯦꯟꯅ ꯅꯝꯃꯤꯁꯦ ꯌꯥꯝ ꯍꯥꯎꯕꯅꯦ꯫" "ꯅꯪ ꯌꯥꯝ ꯀꯟꯅ ꯉꯝꯗꯕ ꯃꯥꯜꯂꯦ, ꯃꯍꯥꯎ ꯈꯪꯉꯤꯁꯦ꯫" "ꯅꯪ ꯍꯤꯗꯥꯛ ꯀꯥꯞꯄ ꯍꯩꯗꯤ ꯍꯩꯀꯣ꯫ ꯍꯩꯔꯣꯏꯗꯣꯏ ꯑꯣꯏꯔꯗꯤ ꯅꯔꯁ ꯑꯃ ꯀꯧꯍꯧꯁꯦ꯫ ꯗꯣꯛꯇꯔꯅ ꯍꯤꯗꯥꯛ ꯀꯥꯞꯄꯁꯤ ꯀꯌꯥ ꯀꯩꯗꯧꯗꯦ꯫" "ꯑꯩꯈꯣꯏꯁꯨ ꯍꯤꯗꯥꯛ ꯀꯥꯞꯄ ꯇꯝꯃꯛꯑꯦ, ꯈꯨꯠꯂꯣꯏꯗꯦ ꯍꯥꯏꯕꯩ ꯋꯥꯅꯦ꯫ ꯄꯥꯝꯕꯣꯝꯗ ꯑꯣꯏꯅ ꯀꯥꯞꯄꯁꯤꯀꯣ꯫" ꯆꯥꯕ ꯃꯇꯝ ꯅꯥꯏꯌꯨ, ꯇꯨꯝꯕ ꯃꯇꯝ ꯅꯥꯏꯌꯨ, ꯆꯨꯔꯨꯞꯁꯨ ꯊꯛꯄ ꯇꯣꯛꯑꯣ꯫" "ꯅꯪꯅ ꯁꯨꯃꯥꯏꯅ ꯍꯥꯏꯔꯝꯅꯤ, ꯊꯃꯣꯏꯁꯤꯗꯤ ꯄꯨꯕ ꯉꯝꯃꯣꯏ꯫ ꯑꯩ ꯂꯨ ꯀꯣꯛꯑꯒ ꯑꯋꯥꯕ ꯈꯥꯡꯉꯦꯗꯣ ꯑꯃꯨꯛ ꯇꯧꯗꯣꯔ ꯃꯥꯜꯂꯦ꯫" "ꯀꯩꯗꯧꯕꯩ ꯑꯋꯥꯕ ꯈꯥꯡꯗꯣꯏꯅꯣ? ꯅꯪ ꯀꯩꯗ ꯋꯥꯔꯒꯦ?" "ꯍꯣꯏ, ꯑꯩ ꯋꯥꯗꯦ, ꯅꯨꯡꯉꯥꯏꯌꯦ꯫ ꯑꯩꯉꯣꯟꯗ ꯍꯦꯟꯅ ꯅꯨꯡꯉꯥꯏꯕ ꯂꯩꯇꯦ꯫ ꯅꯨꯡꯉꯥꯏꯕꯒꯤ ꯃꯔꯝ ꯈꯪꯅꯤꯡꯗ꯭ꯔꯣ?" "ꯑꯁ, ꯌꯥꯝ ꯃꯨꯛꯀꯅꯨꯁꯦ, ꯍꯤꯗꯥꯛ ꯀꯥꯞꯀꯦ꯫ ꯅꯪ ꯅꯨꯡꯉꯥꯏꯕ꯭ꯔꯥ ꯑꯩ ꯍꯪꯈꯤꯗꯦ꯫ ꯅꯪꯅ ꯋꯥꯏ ꯍꯥꯏꯔꯗꯤ ꯑꯩꯁꯨ ꯋꯥꯏ꯫" "ꯌꯥꯝ ꯃꯥꯜꯂꯦ꯫" "ꯃꯥꯜꯂꯁꯨ ꯃꯥꯟꯗ꯭ꯔꯁꯨ ꯍꯥꯏꯔꯦ꯫ ꯅꯪꯅ ꯋꯥꯏ ꯍꯥꯏꯔꯗꯤ ꯑꯩꯁꯨ ꯋꯥꯔꯦ꯫ ꯑꯩꯗꯤꯅꯦ, ꯊꯥꯏꯅ ꯌꯥꯝ ꯀꯞꯄꯝꯃꯤ꯫ ꯍꯧꯖꯤꯛꯇꯤ ꯀꯞꯄꯔꯣꯏꯒꯦꯅ ꯈꯜꯂꯤ꯫" "ꯑꯅꯧꯕ ꯊꯦꯡꯅꯔꯕꯣ?" "ꯈꯤꯇꯪꯁꯨ ꯐꯅ ꯈꯜꯂꯣ꯫ ꯑꯩꯈꯣꯏꯅꯤ ꯊꯃꯣꯏ ꯊꯃꯣꯏ ꯀꯥꯡ ꯈꯣꯡ ꯆꯥꯏꯅꯕꯒꯨꯝ ꯇꯧꯔꯤꯁꯦ ꯋꯥꯕ꯭ꯔꯥꯅꯦ? ꯑꯩꯗꯤ ꯃꯁꯦ ꯅꯨꯡꯁꯤꯕꯅꯦ ꯍꯥꯏꯅ ꯂꯧꯏ꯫ ꯅꯨꯡꯁꯤꯕꯗꯣ ꯂꯩꯇ꯭ꯔꯗꯤ ꯁꯤ ꯐꯥꯎꯈꯤꯗ꯭ꯔꯣ? ꯅꯨꯡꯁꯤꯕꯕꯨ ꯀꯞꯅꯕ꯭ꯔꯣ? ꯋꯥꯅꯕ꯭ꯔꯣ? ꯑꯩꯗꯤ ꯅꯨꯡꯁꯤ ꯍꯥꯏꯕ ꯅꯠꯇꯅ ꯑꯇꯣꯞꯄ ꯈꯟꯗꯦ꯫" "ꯌꯥꯔꯣꯏꯕꯤ꯫" "ꯀꯩ ꯍꯥꯏꯒꯦ? ꯀꯞꯀꯅꯨꯀꯣ꯫ ꯅꯨꯄꯥ ꯅꯨꯄꯤ ꯇꯥꯍꯟꯕ ꯐꯠꯇꯦ꯫ ꯅꯪꯗꯤ ꯒꯨꯝꯚꯤꯔ ꯂꯥꯕꯁꯨ ꯅꯠꯇꯦ, ꯑꯩ ꯆꯥꯕꯁꯨ ꯉꯝꯃꯣꯏ꯫ ꯑꯗꯨꯒꯤ ꯁꯔꯨꯛꯅꯦ, ꯅꯨꯡꯉꯥꯏꯕ ꯋꯥꯔꯤ ꯁꯥꯁꯦ꯫" "ꯑꯩ ꯌꯥꯝ ꯋꯥꯏ꯫" "ꯋꯥꯏ ꯍꯥꯏꯅꯣ ꯍꯥꯏꯔꯒ ꯌꯥꯏ, ꯑꯩ ꯁꯥꯎꯔꯛꯑꯣꯔꯥ?" "ꯌꯥꯏ ꯍꯥꯏꯁꯦ ꯀꯩꯅꯣ?" "ꯑꯩꯒꯤꯗꯤ ꯅꯪꯁꯦ ꯏꯇꯩ ꯌꯥꯏꯃꯅꯤ꯫ ꯅꯪꯅꯁꯨ ꯑꯩꯉꯣꯟꯗꯒꯤ ꯍꯜꯂꯤ꯫ ꯑꯗꯨꯒ ꯌꯨꯝꯒꯤ ꯑꯣꯏꯅꯁꯨ ꯅꯪꯁꯦ ꯑꯇꯣꯝꯕꯁꯨ ꯌꯥꯏꯃꯁꯨꯅꯤ꯫" "ꯑꯣ, ꯑꯗꯨꯒꯤ ꯑꯣꯏꯔꯦ꯫" "ꯊꯥꯏꯅ ꯅꯪꯅ ꯑꯔꯦꯞꯄ ꯃꯤꯡꯁꯤꯃ ꯀꯧ ꯍꯥꯏꯅ ꯙꯞ ꯇꯧꯈꯤꯕꯁꯨ ꯂꯩꯇꯦ꯫ ꯑꯩꯅ ꯁꯨꯝ ꯃꯤꯡ ꯀꯧꯕꯁꯨ ꯅꯨꯡꯉꯥꯏꯇꯦ꯫ ꯏꯇꯩ ꯍꯥꯏꯅꯁꯨ ꯀꯧꯕꯗ ꯌꯥꯝ ꯍꯩꯅꯗꯦ꯫ ꯑꯗꯨꯅ ꯌꯥꯏ ꯀꯧꯒꯦ꯫" "ꯃꯁꯤꯔ ꯄꯨꯟꯁꯤ?" "ꯏꯔꯨ ꯂꯨꯊꯣꯛꯑꯣꯀꯣ, ꯐꯤꯔꯣꯜ ꯑꯁꯦꯡꯕ ꯁꯦꯠꯂꯒ ꯊꯣꯛꯂꯛꯑꯣ, ꯃꯌꯥꯝꯒꯤ ꯃꯇꯦꯡ ꯇꯧꯔꯨꯅꯕ, ꯄꯨꯈꯝ ꯊꯥꯕꯗ ꯑꯣꯏꯔꯁꯨ꯫" "ꯉꯥꯏꯍꯥꯛꯇꯪ ꯂꯩꯈꯣ, ꯋꯥꯔꯤ ꯁꯥꯟꯅꯈꯤꯁꯦ꯫ ꯑꯩꯅ ꯍꯥꯏꯅꯤꯡꯕ ꯋꯥ ꯃꯌꯥꯝ ꯂꯩꯔꯤꯕꯅꯤ꯫ ꯑꯗꯣ ꯅꯪ ꯎꯔꯒꯗꯤ ꯍꯥꯏꯕ ꯉꯝꯗꯦ꯫" "ꯑꯗꯨꯗꯤ ꯍꯥꯏꯔꯅꯨ, ꯑꯩꯁꯨ ꯃꯌꯥꯝꯒ ꯊꯕꯛ ꯇꯧꯕ ꯌꯥꯎꯔꯨꯒꯦ꯫" "ꯅꯪꯅ ꯆꯠꯀꯦ ꯍꯦꯛ ꯇꯧꯕꯒ ꯑꯗꯨꯝ ꯅꯤꯡꯁꯤꯡꯂꯛꯀꯨꯝ ꯇꯧꯏ꯫ ꯋꯥꯗꯨ ꯐꯔꯛ ꯇꯥꯗ꯭ꯔꯣ? ꯁꯤꯁꯦ ꯒꯨꯂꯤꯒ ꯂꯩꯇ꯭ꯔꯣ ꯐꯅꯕ?" "ꯂꯩꯌꯦ꯫" "ꯅꯪꯒꯤꯗꯣ ꯑꯩꯅ ꯈꯟꯕꯗ ꯇ꯭ꯔꯦꯡꯀ꯭ꯋꯤꯂꯥꯏꯖꯔ ꯆꯥꯎ ꯀꯥꯏꯅꯒ ꯍꯥꯏꯔꯛꯇꯧ ꯃꯥꯜꯂꯦ꯫" "Finally, my one and only ꯌꯥꯔꯣꯏꯕꯤ smile. ꯆꯍꯤ ꯀꯌꯥꯅꯣ ꯑꯩꯅ ꯎꯕ ꯐꯪꯉꯛꯇ꯭ꯔꯤꯁꯦ? ꯅꯪꯀꯣ ꯅꯪ, ꯀꯅꯥꯝ ꯀꯣꯏꯕ ꯌꯥꯔꯣꯏ꯫" "ꯁꯝꯕꯜ꯫" "ꯃꯈꯥ ꯇꯥꯔꯛꯑꯣ, ꯑꯩ ꯇꯥꯔꯤ꯫ ꯁꯝꯕꯜ ꯈꯥꯎ ꯍꯥꯏꯔꯣ? ꯈꯥꯗꯣꯛꯑ ꯂꯣꯏꯔꯦ ꯀꯩꯅꯣ, ꯋꯥꯜ ꯑꯣꯏꯅ ꯆꯜꯂꯒꯦ, ꯑꯗꯨꯅ ꯐꯔꯅꯤ꯫ ꯁꯝꯕꯜꯗꯨꯗꯤ ꯃꯤꯅ ꯆꯠꯈꯤꯕꯁꯨ ꯌꯥꯏꯑꯕ꯫ ꯈꯥꯕ ꯍꯧꯔꯝꯃꯒ ꯅꯣꯡꯂꯩ ꯅꯨꯡꯁꯤꯠ ꯑꯃꯗ ꯄꯨꯔꯥ ꯇꯨꯈ꯭ꯔꯤꯗꯨꯅꯤ꯫ ꯉꯔꯥꯡ ꯌꯨꯅꯤꯚꯔꯁꯤꯇꯤ ꯑꯍꯥꯟꯕ ꯆꯠꯄꯗꯣ ꯀꯃꯥꯏꯅ ꯇꯧꯋꯦ? ꯅꯆꯤꯟ ꯊꯤ ꯍꯥꯏꯅꯤ꯫ ꯅꯪꯅ ꯑꯩꯈꯣꯏꯗ ꯂꯥꯛꯅꯤ ꯍꯥꯏꯕꯁꯨ ꯅꯠꯇꯦ, ꯊꯣꯛ ꯍꯦꯛ ꯂꯥꯛꯁꯤꯜꯂꯤ꯫ ꯑꯩꯅ ꯑꯍꯥꯟꯕ ꯆꯠꯇꯧꯕ ꯅꯨꯃꯤꯠꯇ ꯇꯔꯪ ꯍꯥꯏꯗꯨꯗꯤ ꯐꯖꯅ ꯆꯠꯂꯤ꯫ ꯁꯥꯎꯔꯤꯔꯣ ꯅꯪꯒꯤꯗꯣ? ꯑꯩꯅ ꯂꯥꯛꯁꯤꯜꯂꯛꯑꯦ ꯍꯥꯏꯅ? ꯁꯥꯎꯕ ꯀꯥꯏꯗꯦ ꯍꯥꯏꯅꯣ? ꯑꯩꯒꯤ ꯑꯍꯥꯟꯕꯅꯦ ꯆꯠꯂꯤꯗꯣ꯫ ꯄꯨꯟꯁꯤꯗ ꯈ꯭ꯋꯥꯏ ꯎꯖꯅꯤꯡꯕ ꯑꯃꯅ ꯏꯃꯥꯡꯗ ꯂꯦꯞꯂꯒ ꯀꯩꯒꯤ ꯁꯥꯎꯗꯣꯏꯅꯣ? ꯑꯩꯅ ꯌꯥꯔꯣꯏꯕꯤ ꯍꯥꯏꯁꯦ ꯆꯨꯝꯃꯕꯅꯤ꯫ ꯑꯩꯒꯤ ꯌꯥꯏ ꯑꯔꯣꯏꯕꯗꯤ ꯅꯪ꯫ ꯅꯪ ꯅꯠꯇꯕ ꯀꯅꯥꯝꯇꯅ ꯃꯍꯨꯠ ꯁꯤꯟꯕ ꯌꯥꯔꯔꯣꯏ꯫ ꯑꯩ ꯊꯣꯛꯑꯒꯦ꯫ ꯌꯥꯔꯣꯏ ꯊꯣꯛꯄ꯫ ꯑꯩꯕꯨ ꯄꯤ ꯇꯥꯍꯟꯒꯅꯣ ꯍꯥꯏꯔꯒ ꯅꯪꯅ ꯑꯣꯏꯅ ꯇꯥꯍꯜꯂꯤ ꯀꯩꯒꯤꯅꯣ? ꯅꯪꯕꯨ ꯒꯨꯝꯚꯤꯔ ꯑꯃꯣꯝꯂꯣ? ꯑꯩꯕꯨ ꯀꯩꯁꯨ ꯆꯥꯔꯣꯏꯗꯕꯗ꯫ ꯁꯦ, ꯅꯄꯤꯗꯨ ꯇꯩꯊꯣꯛꯄꯤꯒꯦ꯫ ꯃꯤ ꯆꯪꯉꯛꯀꯅꯤ꯫ ꯆꯪꯉꯛꯁꯅꯨ ꯍꯥꯏꯅꯤꯅꯦ꯫ ꯆꯟꯗꯣꯜ ꯑꯁꯥꯡꯕ ꯊꯤꯟꯕꯁꯦ ꯌꯥꯝ ꯐꯖꯩꯀꯣ꯫ ꯉꯁꯤꯅ ꯑꯍꯥꯟꯕꯅꯦ ꯎꯔꯤꯁꯦ꯫ ꯐꯖꯅꯤ꯫ ꯄꯤꯁꯛ ꯄꯤꯛꯅ ꯍꯩꯀ꯭ꯔꯨ ꯃꯥꯜꯂꯁꯨꯅꯦ, ꯑꯩꯒꯤꯗꯤ ꯅꯪꯁꯦ ꯏꯐꯗ ꯐꯖꯩꯅꯦ꯫ ꯅꯥꯇꯣꯟ ꯃꯆꯥ, ꯃꯃꯥꯏ ꯃꯆꯥ, ꯌꯥꯇꯣꯟ ꯃꯆꯥ, ꯂꯣꯏ ꯅꯨꯡꯁꯤꯗ꯫ ꯉꯔꯥꯡꯅꯦ, ꯌꯨꯅꯤꯚꯔꯁꯤꯇꯤꯗ ꯑꯩꯁꯦ ꯍꯜꯂꯒꯦꯅ ꯍꯥꯊꯨ ꯍꯥꯊꯨ ꯊꯣꯔꯛꯄꯗ ꯁꯥꯇ꯭ꯔ ꯑꯃ ꯊꯦꯡꯅꯩ꯫ ꯁꯥꯔ ꯀꯥꯏꯅꯒ ꯀꯧꯔꯛꯄꯩ ꯋꯥꯅꯤꯗ꯫ ꯑꯥꯗꯗꯤ ꯀꯧꯗ꯭ꯔꯣ ꯁꯥꯇ꯭ꯔ ꯃꯌꯥꯝꯗꯣ? ꯀꯧꯋꯦ, ꯀꯧꯗꯦ ꯍꯥꯏꯕ ꯅꯠꯇꯤꯌꯦ꯫ ꯑꯗꯨꯕꯨ ꯃꯅꯤꯄꯨꯔꯁꯤꯗ ꯍꯦꯛ ꯂꯥꯛꯄꯗꯒꯤ ꯑꯍꯥꯟꯕ ꯑꯣꯏꯅ ꯀꯧꯕꯗꯣ ꯃꯥꯅ ꯑꯣꯏꯕ꯫ ꯃꯥꯒꯤ ꯁꯦꯃꯤꯅꯥꯔꯒꯤ ꯃꯇꯥꯡꯗ ꯇꯥꯟꯅꯅꯤꯡꯉꯦ ꯍꯥꯏꯕ꯫ ꯑꯩꯁꯨ ꯉꯛꯎꯔꯦ ꯉꯥꯏꯍꯥꯛꯇꯤ꯫ ꯅꯪ ꯍꯦꯛ ꯌꯥꯎꯕꯒ ꯃꯈꯣꯏꯅ ꯑꯦꯁꯥꯏꯟ ꯇꯧꯔꯤꯔꯣ? ꯑꯦꯁꯥꯏꯟ ꯇꯧꯕ ꯇꯧꯗꯕ, ꯗ꯭ꯌꯨꯇꯤ ꯀꯝꯁ ꯐꯥꯔꯁꯅꯤ꯫ ꯑꯩꯁꯦ IAS, IPS ꯅꯠꯇꯦ꯫ ꯃꯊꯛ ꯊꯣꯡꯕꯒꯤ ꯀꯃꯥꯟꯗ ꯆꯠꯇꯧꯕ ꯃꯤꯁꯨ ꯅꯠꯇꯦ꯫ ꯏꯟꯈꯠꯂꯛꯂꯤꯕ ꯃꯌꯥꯝꯕꯨ ꯂꯝꯖꯤꯡꯂꯒꯦ ꯈꯟꯗꯨꯅ ꯈꯣꯡ ꯊꯥꯡꯖꯤꯜꯂꯕ ꯃꯤꯁꯛꯅꯤ꯫ ꯃꯈꯣꯏꯒꯤꯗꯤ ꯑꯣꯖꯥꯅꯤ, ꯑꯣꯏꯅꯤꯡꯕ ꯃꯇꯝꯗ ꯑꯣꯏꯁꯅꯨ꯫ ꯃꯈꯣꯏꯅ ꯑꯩꯒꯤ ꯃꯇꯦꯡ ꯄꯥꯝꯃꯗꯤ ꯑꯩ ꯑꯗꯨꯝ ꯄꯤꯒꯅꯤ꯫ ꯄꯥꯕꯨꯡꯗ ꯊꯥꯏꯅ ꯌꯥꯝ ꯁꯥꯎꯈꯤꯕꯗꯣ ꯁꯥꯇ꯭ꯔ ꯂꯣꯏꯅꯩ ꯍꯥꯏꯅ꯫ ꯅꯆꯤꯟ ꯊꯤ ꯍꯥꯏꯅꯤ, ꯑꯗꯨꯃꯨꯛ ꯂꯥꯟꯕ ꯑꯅꯤ ꯁꯨꯗꯦ꯫ ꯑꯣꯖꯥ ꯑꯃꯒ ꯁꯥꯇ꯭ꯔ ꯁꯥꯇ꯭ꯔꯤꯒ ꯑꯗꯨꯛꯀꯤ ꯃꯇꯤꯛ ꯅꯛꯅꯗꯧꯅ꯫ ꯑꯩꯅ ꯂꯥꯞꯅ ꯃꯤꯒꯤ ꯂꯝꯗ ꯑꯋꯥꯡꯕ ꯏꯍꯩ ꯇꯝꯃꯨꯔꯤꯁꯦ, ꯃꯄꯥꯟ ꯂꯝꯗꯗꯤ ꯆꯠꯄ ꯐꯪꯍꯧꯗꯕ, ꯑꯋꯥꯡꯕ ꯃꯍꯩꯗꯤ ꯈꯪꯅꯤꯡꯕ ꯃꯈꯣꯏ ꯃꯌꯥꯝꯒꯤ ꯁꯔꯨꯛꯁꯨ ꯌꯥꯎꯔꯤꯕꯅꯤ꯫ ꯑꯩꯅ ꯑꯉꯝꯕꯁꯨ ꯃꯇꯦꯡ ꯄꯥꯡꯒꯅꯤ꯫ ꯊꯦꯡꯉꯦꯁꯦ, ꯂꯣꯏꯁꯤꯟꯅꯕ ꯇꯧꯔꯣ꯫ ꯅꯪꯒꯤ ꯀꯃꯥꯟꯗꯤ ꯆꯠꯄ ꯇꯥꯕꯅꯤꯅꯦ꯫ ꯀꯥꯏꯅꯁꯦ ꯍꯥꯏꯕꯗꯗꯤ ꯅꯋꯥ ꯂꯧꯗꯦꯍꯦ꯫ ꯅꯨꯄꯤꯅ ꯍꯥꯏꯕꯗ ꯅꯨꯄꯥꯅ ꯏꯟꯗꯕ ꯀꯥꯏ꯫ ꯑꯍꯤꯡꯗ ꯍꯣꯁꯄꯤꯇꯥꯜꯗꯒꯤ ꯄꯨꯊꯔꯛꯂꯤꯗꯣ ꯃꯁꯥꯅꯤ ꯍꯥꯏꯕ ꯀꯥꯎꯕ ꯃꯈꯩ ꯊꯕꯛ ꯐꯔꯝꯃꯤ꯫ ꯃꯝꯇꯥꯅ ꯁꯣꯝꯗ, "ꯍꯩꯃꯥ, ꯏꯆꯥ ꯑꯅꯤꯁꯨ ꯌꯧꯔꯛꯑꯦꯗꯅ, ꯆꯥꯛꯁꯨ ꯊꯥꯔꯛꯑꯅꯤ꯫ ꯉꯥꯏꯍꯥꯛ ꯐꯝꯃꯨꯀꯣ꯫ ꯑꯩꯁꯨꯅꯦ ꯉꯁꯥꯏꯗꯒꯤ ꯅꯈꯣꯏ ꯂꯥꯛꯄ ꯉꯥꯏꯔꯝꯕꯅꯦ꯫" ꯗꯦꯕꯤꯠꯅ, "ꯉꯟꯇꯥꯅ ꯊꯣꯛꯆꯔꯛꯑꯕꯅꯦ ꯑꯩꯗꯤ꯫ ꯇꯨ, ꯕ꯭ꯔꯣꯅ ꯃꯆꯥꯒ ꯀꯦꯅꯔꯤꯉꯩꯗ ꯊꯦꯡꯉꯤꯅꯦ꯫" ꯂꯥꯛꯄꯅ, "ꯑꯉꯥꯡꯅ ꯂꯥꯛꯅꯤꯡꯉꯦꯅ ꯃꯔꯩ ꯇꯧꯔꯤꯗꯣ ꯅꯪ ꯅꯃꯥꯡꯗ ꯅꯠꯇ꯭ꯔꯣ? ꯑꯗꯨ ꯊꯦꯝꯕꯗ ꯅꯠꯇ꯭ꯔꯕ ꯃꯇꯝ ꯃꯥꯡꯉꯤꯁꯦ? ꯑꯩꯕꯨ ꯌꯥꯝ ꯂꯥꯛꯍꯟꯅꯤꯡꯗꯕ ꯇꯥꯍꯟꯅꯨ꯫" "ꯑꯉꯥꯡ ꯀꯩꯒꯤ ꯅꯤꯡꯉꯥꯏ ꯇꯧꯍꯜꯂꯤꯅꯣ? ꯀꯣꯛ ꯄꯨꯕꯤꯔꯛꯀꯦꯗꯦ꯫" "ꯏꯃꯥ, ꯑꯩꯁꯦ ꯑꯣꯐꯤꯁꯇ ꯑꯃꯨꯛ ꯍꯟꯗꯕ ꯌꯥꯔꯣꯏ, ꯑꯗꯨꯅꯅꯤ꯫ ꯃꯥꯒꯤ ꯅꯤꯡꯉꯥꯏꯗꯣ ꯄꯨꯔꯛꯑꯁꯨ ꯂꯣꯏꯔꯣꯏ, ꯑꯣꯐꯤꯁꯇ ꯐꯔꯛ ꯇꯥꯅꯅꯤ꯫ ꯇꯥꯟ ꯆꯥꯗ꯭ꯔꯗꯤ ꯈꯨꯗꯛꯀꯤ ꯃꯤꯇꯤꯡ ꯂꯥꯛꯄꯁꯨ ꯌꯥꯏ꯫ ꯉꯁꯤꯗꯤ ꯁꯥꯇ꯭ꯔ ꯈꯔ ꯏꯔꯥꯡ ꯁꯥꯒꯠꯄꯗꯨꯒꯤ꯫" "ꯚꯣꯠꯀꯤ ꯏꯔꯥꯡ ꯂꯩꯕ꯭ꯔꯣ ꯍꯥꯏꯁꯦ?" "ꯃꯣꯏꯅ ꯄꯦꯟꯗ꯭ꯔꯗꯤ ꯏꯔꯥꯡ ꯁꯥꯒꯠꯄꯁꯤꯗꯤ ꯀꯩꯝ ꯅꯠꯇꯦꯗ꯫ ꯑꯗꯨꯅ ꯑꯩꯈꯣꯏꯁꯨ ꯑꯗꯨꯝ ꯀꯩ ꯇꯧꯔꯛꯅꯤ ꯍꯥꯏꯅ ꯉꯥꯏꯔ ꯂꯩꯔꯕꯅꯤ꯫" "ꯍꯥꯏ, ꯑꯇꯩ ꯂꯥꯏꯔꯤ꯫ ꯑꯩꯅꯦ, ꯋꯥ ꯑꯝꯇ ꯍꯪꯒꯦ ꯅꯈꯣꯏ ꯑꯅꯤꯗ꯫ ꯉꯥꯏꯈꯣꯀꯣ꯫" "ꯀꯩ ꯋꯥ ꯑꯣꯏꯗꯣꯏꯖꯥꯠꯅꯣ ꯍꯪꯅꯤꯡꯉꯤꯁꯤꯅ? ꯑꯁ, ꯃꯤꯍꯨꯜꯒꯁꯦ ꯃꯅꯤꯡ ꯃꯃꯥꯡꯗ ꯆꯦꯜꯂꯤꯀꯣ꯫ ꯅꯪꯕꯨꯗꯤ ꯁꯤꯒꯨꯝꯕꯁꯦ ꯈꯔ ꯑꯗꯨꯝꯗꯤ ꯍꯩꯅꯔꯝꯃꯅꯤ꯫" "ꯀꯔꯥꯏꯗꯩ ꯍꯩꯅꯕꯅꯣꯗ? ꯑꯣꯐꯤꯁꯀꯤ ꯗ꯭ꯌꯨꯇꯤꯅ ꯑꯃꯅꯤ, ꯏꯃꯥ ꯄꯥꯕꯨꯡꯒꯤ ꯃꯃꯥꯡꯗꯗꯤ ꯑꯩꯁꯦ ꯉꯥꯈꯥꯅꯤ, ꯑꯗꯨꯅ ꯄꯥꯈꯠꯂꯤꯅꯤꯀꯣ꯫" "ꯀꯅꯥ ꯌꯦꯡꯕ ꯆꯠꯈ꯭ꯔꯤꯅꯣ ꯃꯥꯏꯁꯤꯕꯣ? ꯑꯦ, ꯕ꯭ꯔꯣ, ꯆꯪꯉꯤ ꯑꯃꯨꯛ꯫" ꯇꯍꯥ ꯇꯍꯥ ꯃꯤ ꯇꯥꯍꯧꯗꯅꯕ ꯃꯑꯣꯡꯗ ꯆꯦꯛꯁꯤꯟꯅ ꯋꯥ ꯉꯥꯡꯕ ꯍꯧꯏ꯫ "ꯉꯁꯤ ꯑꯩꯅ ꯍꯪꯗꯧꯕ ꯋꯥꯁꯦ ꯅꯈꯣꯏ ꯑꯅꯤꯕꯨ ꯊꯥꯖꯕꯒꯤꯅꯤ꯫ ꯁꯦꯡꯅ ꯑꯗꯨꯝ ꯈꯨꯝꯃꯨꯀꯣ꯫" "ꯏꯃꯥ, ꯀꯩ ꯋꯥꯐꯝꯅꯣ?" "ꯑꯩꯈꯣꯏ ꯊꯣꯏꯕꯒꯤ ꯃꯇꯥꯡꯗꯅꯤꯅꯦ꯫ ꯅꯣꯏꯗ ꯅꯠꯇ꯭ꯔꯗꯤ ꯍꯪꯐꯝ ꯂꯩꯇ꯭ꯔꯦ꯫ ꯑꯩ ꯏꯇꯣꯝꯇ ꯋꯥꯈꯜ ꯁꯥꯒꯠꯄꯁꯦ ꯑꯁꯦꯡꯕ ꯑꯃ ꯈꯪꯂꯒ ꯁꯥꯒꯠꯄ ꯄꯥꯝꯃꯦ꯫" "ꯏꯃꯥ, ꯀꯩ ꯃꯇꯥꯡꯅꯣ?" "ꯑꯩꯈꯣꯏ ꯃꯧ ꯑꯍꯜꯒꯤ ꯃꯅꯥꯎꯅꯨꯄꯤꯁꯦ ꯅꯈꯣꯏꯒ ꯀ꯭ꯂꯥꯁ ꯄꯨꯜꯂꯛꯏ ꯍꯥꯏꯔꯤꯁꯤ ꯆꯨꯝꯃꯦꯀꯣ?" "ꯑꯧ, ꯏꯃꯥ꯫" "ꯅꯈꯣꯏꯅ ꯅꯣꯡꯃ ꯍꯥꯏꯈꯤꯕ ꯅꯨꯄꯤꯗꯣ ꯃꯥꯔꯥ?" "ꯅꯨꯄꯤ ꯍꯥꯏꯕꯨ?" "ꯅꯍꯥ ꯅꯈꯣꯏꯅ ꯑꯗꯨꯛ ꯊꯨꯅ ꯋꯥꯈꯜꯗ ꯅꯤꯡꯁꯤꯡꯕ ꯊꯣꯛꯇ꯭ꯔꯗꯤ ꯆꯍꯤ ꯃꯌꯥꯝ ꯍꯤꯡꯗꯧ ꯋꯥꯠꯂꯤ꯫ ꯀꯃꯥꯏꯅ ꯇꯧꯗꯣꯏꯕ ꯑꯗꯨꯗꯗꯤ?" "ꯏꯃꯥ, ꯐꯖꯅ ꯍꯥꯏꯕꯤꯌꯨ, ꯑꯩꯈꯣꯏ ꯒ꯭ꯌꯥꯟ ꯇꯥꯗ꯭ꯔꯦ꯫ ꯅꯨꯄꯤꯗꯨꯔꯥ ꯍꯥꯏꯔꯤꯁꯤꯕꯨ?" "ꯑꯩꯈꯣꯏ ꯊꯣꯏꯕꯕꯨ ꯂꯝꯆꯠ ꯁꯥꯖꯠ ꯆꯨꯝꯊꯣꯛꯈꯤꯕ ꯅꯨꯄꯤꯗꯨ ꯅꯠꯇ꯭ꯔꯣ? ꯏꯆꯥꯅ ꯆꯨꯔꯨꯞ ꯊꯛꯄ ꯀꯔꯤꯒꯤ ꯈꯪꯉꯣꯏ? ꯈꯪꯉꯤꯕꯅꯤ꯫ ꯑꯗꯨꯕꯨ ꯊꯤꯡꯒꯦ ꯈꯜꯂꯛꯄꯗ ꯃꯥꯅ ꯊꯤꯡꯕꯅ ꯍꯥꯟꯈꯤ꯫ ꯃꯗꯨꯗꯁꯨ ꯅꯠꯇꯦꯗꯣ, ꯂꯥꯏꯔꯤꯛ ꯄꯥꯒꯅꯤ ꯈꯪꯗꯕ ꯃꯈꯩ ꯀꯣꯏꯆꯠ ꯆꯠꯇꯨꯅ ꯂꯩꯔꯝꯕ, ꯃꯥꯅ ꯅꯤꯡꯕꯗꯨ ꯇꯧꯒꯅꯤꯅ ꯂꯩꯔꯝꯕ, ꯂꯥꯏꯔꯤꯛ ꯍꯥꯡꯗꯨꯅ ꯄꯥꯕ ꯍꯧꯔꯣ ꯍꯥꯏꯅ ꯃꯃꯥ ꯑꯃ ꯑꯣꯏꯅ ꯆꯩꯒꯦ ꯈꯜꯂꯕ ꯃꯤꯀꯨꯞ ꯑꯗꯨꯗꯁꯨ ꯅꯨꯄꯤꯗꯨꯅ ꯍꯥꯟꯈꯤ꯫ ꯃꯄꯥꯕꯨꯡꯒ ꯀꯨꯏꯅ ꯀꯧꯅꯗꯦ, ꯐꯠꯇꯦ ꯀꯌꯥꯔꯛ ꯍꯥꯏꯈꯤ꯫ ꯑꯗꯨꯕꯨ ꯏꯆꯥꯅ ꯇꯥꯕꯤꯈꯤꯗꯦ꯫ ꯀꯣꯟꯅꯊꯪꯗ ꯋꯥꯔꯤ ꯄꯨꯝꯕ ꯊꯦꯝ ꯅꯧꯗꯨꯅ ꯈꯪꯍꯜꯂꯒ ꯈꯟꯈꯤ꯫ ꯑꯗꯨꯁꯨ ꯅꯨꯄꯤꯗꯨꯅ ꯈꯪꯍꯟꯈꯤ꯫ ꯄꯨꯝꯅꯃꯛ ꯃꯥꯅ ꯑꯩꯉꯣꯟꯗꯒꯤ ꯍꯥꯟꯈꯤ꯫ ꯑꯩꯅ ꯏꯆꯥ ꯀꯦꯍꯜꯂꯤꯉꯩ ꯑꯗꯨ ꯉꯝꯍꯧꯗꯦ꯫ ꯏꯃꯥ, ꯃꯇꯝꯗꯨꯗꯗꯤ ꯃꯥꯒ ꯏꯇꯩꯃꯒ ꯄꯣꯛꯃꯤꯟꯅꯩ ꯈꯪꯗꯦ꯫ ꯅꯈꯣꯏ ꯁ꯭ꯀꯨꯜꯒꯤ ꯐꯪꯁꯟꯗ ꯅꯝꯕ ꯐꯣꯇꯣ ꯑꯣꯏꯔꯝꯅꯤ꯫ ꯅꯨꯄꯤꯗꯨꯒꯤ ꯑꯃ ꯊꯦꯡꯅꯈꯤ꯫ ꯃꯅꯤꯡꯗ ꯅꯤꯇꯤ ꯍꯥꯏꯅ ꯊꯥꯈꯤ꯫ ꯑꯄꯣꯛꯄꯒꯤ ꯃꯤꯡꯁꯨ ꯌꯥꯎꯅ, ꯂꯩꯐꯝꯒ ꯀꯣꯟꯅꯅ꯫ ꯏꯃꯥ, ꯃꯇꯝꯗꯨꯗ ꯑꯩꯈꯣꯏꯅ ꯍꯥꯏꯈꯤꯕ ꯅꯨꯄꯤꯗꯣ ꯏꯃꯥꯅ ꯈꯪꯂꯤꯗꯨꯒ ꯆꯞ ꯃꯥꯟꯅꯩ, ꯃꯤꯁꯛ ꯑꯃꯠꯇꯅꯤ꯫ ꯃꯥꯅꯦ ꯏꯃꯥ, ꯑꯩꯈꯣꯏ ꯋꯥ ꯂꯣꯠꯂꯔꯣꯏ꯫ ꯃꯥꯅꯁꯨ ꯑꯩꯈꯣꯏ ꯃꯔꯨꯞꯁꯦ ꯌꯥꯝ ꯈꯟꯖꯈꯤꯕꯅꯤ꯫ ꯑꯩꯈꯣꯏ ꯃꯔꯨꯞꯅꯁꯨ ꯃꯥꯒꯤ ꯍꯥꯛꯇꯛꯇ ꯌꯥꯝ ꯋꯥꯖꯈꯤꯕꯅꯤ꯫ ꯃꯈꯣꯏꯒꯤ ꯋꯥꯍꯩꯗꯨꯗ ꯃꯃꯥ ꯑꯣꯏꯕꯤ ꯃꯥꯁꯨ ꯈꯥꯡꯕ ꯉꯝꯗ꯭ꯔ ꯃꯥꯜꯂꯦ꯫ ꯃꯤꯠꯂꯨ ꯄꯤꯔꯥꯡꯗꯣ ꯃꯅꯤꯡ ꯇꯝꯅ ꯁꯤꯟꯊꯔꯛꯂꯤ꯫ ꯅꯈꯣꯏꯗ ꯂꯩꯅꯤ ꯍꯥꯏꯔꯝꯕꯗꯨꯁꯨ ꯃꯥ ꯗꯦꯜꯂꯤꯗ ꯆꯠꯂꯨ꯫ ꯆꯨꯝꯃꯤꯀꯣ? ꯏꯀꯨꯏ ꯀꯨꯏꯗꯅ ꯑꯗꯨꯝ ꯍꯜꯂꯛꯂꯦ꯫ ꯌꯨꯝꯗꯅ ꯅꯈꯣꯏꯒꯤ ꯏꯃꯥ ꯅꯥꯏ ꯍꯥꯏꯗꯨꯅ꯫ ꯑꯩꯕꯨ ꯍꯥꯏꯈꯤꯕ꯭ꯔꯣ? ꯅꯪ ꯅꯠꯇꯦꯕ꯭ꯔꯣ, ꯑꯩꯅ ꯍꯥꯏꯈꯤꯕꯅꯤ꯫ ꯍꯣꯏ ꯏꯃꯥ, ꯆꯨꯝꯃꯦ, ꯗꯦꯜꯂꯤꯗ ꯆꯠꯂꯨꯏ, ꯗꯦꯕꯤꯠꯁꯨ ꯌꯥꯎꯔꯤꯅꯤ꯫ ꯑꯧ ꯏꯃꯥ, ꯌꯥꯎꯋꯦ꯫ ꯃꯥꯅ ꯍꯜꯂꯛꯄꯗ ꯇꯦꯛ ꯂꯧꯊꯣꯛꯄ ꯀꯥꯎꯕꯗꯣ ꯑꯩꯅ ꯂꯧꯊꯣꯛꯄꯅꯤ꯫ ꯍꯧꯖꯤꯛꯁꯨ ꯆꯦꯛꯁꯤꯟꯅ ꯊꯝ꯫ ꯃꯇꯥꯡ ꯆꯥꯕꯗꯅꯦ ꯄꯨꯊꯣꯛꯇꯨꯅ ꯎꯠꯀꯦ ꯍꯥꯏꯅ꯫ ꯏꯃꯥ, ꯏꯃꯥ, ꯂꯥꯟꯖꯥꯎ ꯑꯣꯏꯒꯗꯕ ꯊꯕꯛꯇꯨꯗꯤ ꯇꯧꯒꯨꯝꯁꯤꯀꯣ꯫ ꯅꯨꯄꯤꯅꯁꯨ ꯌꯥꯝ ꯆꯦꯛꯁꯤꯟꯅ ꯍꯥꯏꯈꯤꯕꯅꯦ ꯊꯥꯏꯅꯁꯨ꯫ ꯂꯥꯟꯖꯥꯎ ꯀꯤꯕꯗꯒꯤ ꯏꯆꯥꯒꯤ ꯊꯋꯥꯏ ꯊꯥꯗꯣꯏ ꯁꯔꯨꯛ ꯑꯩ ꯃꯈꯣꯏ ꯑꯅꯤꯒꯤ ꯃꯇꯧ ꯌꯦꯡꯉꯒ ꯂꯩꯖꯒꯦ꯫ ꯑꯦ, ꯀꯩ ꯍꯥꯏꯅꯣ ꯑꯗꯨꯗꯤ, ꯏꯃꯥ? ꯆꯥꯛ ꯇꯥꯛꯑꯦ꯫ ꯀꯩ ꯋꯥꯔꯤ ꯑꯃꯨꯛ ꯁꯥꯔꯤꯒꯦ ꯏꯃꯨꯡꯁꯤꯗ? ꯁꯦ, ꯅꯈꯣꯏ ꯑꯍꯨꯝꯒꯤ ꯈꯕꯔ꯫ ꯔꯥꯖꯕꯤꯔꯅ ꯍꯥꯏꯔꯛꯄꯅꯤ꯫ ꯂꯥꯛꯄꯅ, "ꯋꯥꯠ ꯕ꯭ꯔꯣ?" "ꯋꯥꯔꯤ ꯅꯨꯡꯉꯥꯏꯔꯤꯅꯦ ꯕ꯭ꯔꯣ꯫ ꯅꯪ ꯈꯨꯗꯤꯒ ꯊꯤꯗ꯭ꯔꯣ?" "ꯑꯩ ꯈꯔ ꯍꯜꯂꯝꯃꯒꯦꯀꯣ꯫ ꯆꯥꯛ ꯌꯥꯝ ꯂꯥꯝꯃꯦ ꯉꯁꯤꯗꯤ꯫ ꯅꯨꯡꯉꯥꯏꯔꯦ꯫ ꯇꯞ ꯇꯥꯡꯈꯩ ꯆꯥꯁꯤꯟꯒꯦ꯫ ꯅꯣꯏꯒꯦ ꯅꯣꯏꯖꯁꯅꯨ꯫" ꯑꯦ, ꯀꯩꯅꯣ ꯑꯩꯈꯣꯏ ꯄꯂꯦꯝꯁꯤꯅ ꯊꯦꯛꯀꯠꯇꯅꯒ ꯆꯠꯈ꯭ꯔꯤꯁꯤꯅ? ꯐꯤꯕꯝ ꯑꯃꯅꯤꯍꯦ꯫ ꯆꯥꯛ ꯇꯥꯛꯑꯦꯗꯥꯏꯅꯦ? ꯆꯥꯎꯔꯁꯦ꯫ ꯂꯥꯛꯑꯣꯍꯦ ꯕ꯭ꯔꯣ꯫ ꯑꯩꯗꯤ ꯆꯥꯔꯣꯏꯍꯦ, ꯏꯁꯤꯡ ꯌꯦꯟꯗꯣꯏꯅꯤ꯫ ꯃꯌꯥꯝ ꯃꯔꯛꯇ ꯋꯥꯠꯂꯛꯑꯁꯨ꯫ ꯏꯁꯤꯡ ꯌꯦꯟꯕꯤ ꯑꯣꯏꯅ ꯇꯧꯗꯣꯏꯔꯣ? ꯍꯧꯖꯤꯛꯀꯥꯟꯗꯤ ꯕꯣꯇꯜ ꯌꯦꯟꯕ ꯆꯠꯅꯔꯗꯥꯏꯅꯦ? ꯑꯗꯣ ꯍꯥꯟꯅ ꯊꯛꯄ ꯃꯤ ꯌꯥꯎꯅꯔꯛꯑꯗꯤ? ꯍꯜꯂꯣ ꯕ꯭ꯔꯣ, ꯂꯤꯇꯔ ꯀꯌꯥꯒꯤ ꯏꯁꯤꯡꯅꯣ? ꯍꯥ? ꯍꯥꯐꯂꯣ ꯅꯠꯇ꯭ꯔꯒ 1 ꯂꯤꯇꯔꯔꯣ? ꯊꯥꯂꯤꯒꯤ ꯅꯥꯀꯟꯗ ꯊꯝꯃꯤꯗꯨꯕꯣ? 1 ꯂꯤꯇꯔꯅꯤ꯫ ꯐ꯭ꯂꯥꯏꯠ ꯅꯠꯇꯦꯀꯣ, ꯑꯗꯨꯅ ꯑꯍꯦꯟꯕ ꯏꯁꯤꯡ ꯄꯪꯂꯧꯗ ꯂꯧꯕꯗꯣ ꯇꯧꯔꯣ꯫ ꯆꯥꯛ ꯄꯨꯟꯅ ꯆꯥꯗꯕ ꯀꯨꯏꯔꯦ, ꯆꯥꯎꯔꯁꯤ ꯂꯥꯛꯑꯣ꯫ ꯂꯥꯛꯄꯒ ꯃꯄꯥꯜꯗ ꯂꯩꯊꯈꯩ ꯀꯥꯗ ꯆꯪꯉꯒ ꯆꯥꯛ ꯂꯥꯝꯃꯤ ꯀꯥꯏꯅꯒ꯫ ꯅꯈꯣꯏꯅ ꯏꯔꯥꯡ ꯇꯧꯅꯕꯗꯣ ꯎꯔꯝꯅꯤ꯫ ꯃꯤꯠ ꯅꯥꯔꯕ ꯀꯥꯏꯅꯕ ꯉꯝꯗꯧꯁꯤꯡꯉꯥꯏ꯫ ꯀꯞꯅ ꯂꯥꯎꯅꯗꯅ ꯗꯦꯜꯂꯤꯗ꯫ ꯍꯧꯖꯤꯛꯅ ꯁꯨꯃꯥꯡ ꯋꯥꯡꯃ ꯋꯥꯡꯃꯗ ꯏꯔꯥꯡꯒ ꯇꯧꯅꯔꯗꯅ꯫ ꯆꯥꯛ ꯆꯥꯎ ꯍꯥꯏꯕꯅꯦ, ꯏꯔꯥꯡ ꯁꯥꯒꯠꯂꯨ ꯍꯥꯏꯕꯗꯤ ꯅꯠꯇꯦ꯫ ꯑꯅꯤꯗꯨꯅ ꯁꯥꯒꯠꯂꯤ꯫ ꯅꯤꯇꯤ ꯍꯣꯏꯅ ꯐꯝꯂꯤꯗꯨꯒ ꯃꯥꯌꯣꯛꯅꯕꯗ ꯀꯣꯛ ꯐꯝꯖꯤꯜꯂꯤ꯫ ꯂꯩꯁꯥꯕꯤ ꯑꯃꯅ, "ꯍꯩꯃꯥ, ꯗꯥ ꯊꯣꯏꯕꯁꯦ ꯈꯨꯗꯩ ꯍꯪꯒꯥꯝꯄꯥꯜ ꯃꯆꯨꯒ ꯃꯣꯖꯥ ꯐꯨꯔꯤꯠ ꯑꯉꯧꯕꯁꯤꯒ ꯌꯥꯝ ꯐꯖꯗ꯭ꯔꯣ? ꯊꯥꯏꯅꯒꯤ ꯏꯄꯥ ꯄꯥꯕꯗꯨ ꯅꯠꯇ꯭ꯔꯦ꯫" ꯂꯩꯁꯥꯕꯤꯅ, "ꯃꯣꯛꯁꯃꯤ ꯀꯦꯟꯕ ꯁꯣꯏꯗ꯭ꯔꯦ ꯁꯤꯗꯤ꯫ ꯂꯣꯟꯅ ꯐꯣꯇꯣ ꯑꯗꯨꯝ ꯅꯝꯍꯧꯒꯦ, ꯌꯥꯝ ꯐꯖꯊꯣꯛꯑꯦ꯫" ꯅꯤꯇꯤꯅ, "ꯆꯥꯛ ꯇꯥꯛꯑꯦ, ꯆꯥꯕ ꯍꯧꯔꯣ꯫" "ꯉꯥꯎꯕ ꯉꯥꯎꯕ꯭ꯔꯥ ꯀꯩꯅꯣ ꯂꯥꯎꯔꯛꯏꯗꯨꯕꯨ ꯆꯦ?" "ꯆꯥꯛ ꯆꯥꯎ ꯍꯥꯏꯕꯅꯦ, ꯂꯥꯎꯕ ꯅꯠꯇꯤꯌꯦ꯫ ꯁꯨꯃꯥꯏꯅ ꯄꯨꯈꯝ ꯃꯃꯥꯡꯗ ꯐꯝꯂꯤꯉꯩ ꯃꯁꯥ ꯇꯥꯗꯅ ꯐꯣꯇꯣ ꯅꯝꯕꯗꯣ ꯐꯠꯇꯤꯌꯦ꯫ ꯃꯤꯗꯨꯒꯤ ꯐꯠꯇꯦ ꯍꯥꯏꯕ ꯃꯌꯥꯝꯗꯣ ꯂꯣꯏ ꯍꯟꯖꯤꯜꯂꯦ ꯍꯥꯏꯕꯅꯤꯀꯣ꯫" "ꯑꯦ, ꯑꯁꯦꯡꯕꯔꯣ? ꯅꯝꯖꯔꯔꯣꯏ꯫" "ꯐꯥꯒꯤ ꯑꯃꯨꯛ ꯇꯧꯈꯤꯗ꯭ꯔꯣ? ꯅꯈꯣꯏ ꯅꯨꯡꯁꯤꯕꯩ ꯍꯥꯏꯔꯤꯅꯦ꯫ ꯇꯧꯍꯩꯗꯦ ꯐꯠꯇꯦ ꯍꯥꯏꯕꯁꯤꯗꯤ ꯁꯨꯛꯇꯧ ꯇꯧꯕꯤꯗꯕꯅ ꯐꯩ꯫ ꯑꯗꯨꯒ ꯐꯩ ꯍꯥꯏꯕꯗꯨꯗꯤ ꯑꯗꯨꯝ ꯍꯟꯖꯤꯟꯅ ꯇꯧꯒꯗꯕ꯫" "ꯍꯣꯏ ꯆꯦ, ꯆꯥꯔꯣ ꯆꯥꯔꯣ, ꯑꯇꯣꯞꯄ ꯍꯦꯟꯅ ꯆꯥꯅꯤꯡꯉꯁꯨ ꯍꯦꯛꯇ ꯀꯧꯁꯦ꯫ ꯐꯣꯇꯣꯗꯨꯗ ꯅꯝꯃꯨꯅꯨ꯫" "ꯏꯁ, ꯐꯣꯇꯣꯒ ꯅꯝꯒꯦ ꯇꯧ ꯁꯥꯗꯅ ꯐꯖꯔꯒ ꯃꯃꯥꯟꯅꯕꯤꯗ ꯎꯠꯀꯦ ꯀꯥꯏꯗꯤ ꯀꯩꯅꯣ꯫ ꯑꯃꯨꯛꯇ ꯃꯁꯛ ꯐꯖꯕ ꯅꯨꯄꯥꯁꯦ ꯎꯔꯛꯇꯕꯩ ꯃꯑꯣꯡꯅꯦ ꯃꯥꯏꯁꯦ꯫" "ꯕ꯭ꯔꯣ, ꯆꯥꯛ ꯆꯥꯎ, ꯅꯨꯄꯤ ꯌꯦꯡꯉꯣ ꯍꯥꯏꯕ ꯅꯠꯇꯦ꯫ ꯃꯥꯅ ꯁꯧꯒ꯭ꯔꯤ ꯃꯄꯥꯜ ꯃꯆꯨ ꯁꯦꯠꯄꯁꯦ ꯌꯥꯝ ꯐꯖꯩ꯫ ꯑꯁ, ꯍꯥꯏꯐꯝꯒ ꯈꯪꯗꯦꯗ꯫ ꯇꯞ ꯇꯞꯅ ꯍꯥꯏꯊꯔꯤꯕ ꯁꯝꯂꯥꯡꯁꯤꯁꯨ ꯏꯈꯨꯠꯁꯤꯅ ꯅꯨꯡꯁꯤꯅ ꯈꯣꯝꯒꯠꯅꯤꯡꯉꯤ꯫ ꯀꯕꯤꯔ ꯔꯥꯖꯕꯤꯔ, ꯃꯤ ꯇꯥꯅꯕ ꯂꯥꯎꯅꯦ, ꯅꯔꯤꯜ ꯂꯩꯔꯗꯤ꯫ ꯁ꯭ꯋꯥꯏꯗ ꯌꯥꯔꯛꯇ ꯉꯪꯕꯅ ꯀꯥꯟꯅꯔꯣꯏ꯫" "ꯁꯤꯡꯊꯥꯕꯤꯗꯧꯕ ꯑꯅꯤꯅ ꯇꯥꯔ ꯂꯣꯏꯔꯦꯗ꯫ ꯑꯇꯣꯞꯄꯅ ꯇꯥꯗ꯭ꯔꯁꯨ ꯑꯩ ꯀꯩꯝ ꯈꯟꯕꯤꯗꯦ꯫ ꯑꯗꯣ ꯕ꯭ꯔꯣ, ꯑꯩ ꯃꯥ ꯌꯥꯝ ꯅꯨꯡꯁꯤ꯫" "ꯍꯥ, ꯁꯣꯔ ꯍꯣꯟꯕ ꯋꯥꯔꯦ꯫ Love is in the air. ꯆꯥꯛ ꯍꯨꯛꯄ ꯉꯝꯗ꯭ꯔꯦ꯫ Kabi is speaking alone. ꯄꯦꯜꯂꯦ, ꯌꯥꯔꯦ, ꯆꯥꯛꯇꯨ ꯆꯥꯔꯣ, ꯑꯩꯁꯨ ꯆꯥꯒꯦ꯫" ꯌꯦꯡꯅ ꯌꯦꯡꯅꯗꯨꯅ ꯉꯥ ꯑꯇꯥꯎꯕꯁꯨ ꯆꯥꯁꯤꯜꯂꯤ, ꯎꯇꯤ ꯊꯣꯡꯕꯁꯨ ꯍꯨꯛꯆꯤꯜꯂꯤ, ꯐꯨꯜꯂ ꯃꯥꯜꯂꯦ꯫ ꯏꯁꯤꯡꯗꯣ ꯑꯃꯨꯛ ꯂꯥꯝꯗꯨꯅ ꯊꯝꯃꯤ꯫ ꯂꯥꯞꯇꯛꯅ ꯃꯝꯇꯥꯅ ꯌꯦꯡꯕꯗꯗꯤ ꯅꯨꯡꯉꯥꯏꯕ ꯀꯨꯝꯍꯩ ꯑꯃ ꯇꯧꯕꯁꯤꯉꯥꯏ꯫ ꯆꯥꯛ ꯇꯣꯛꯂ ꯐꯥꯎꯕ ꯑꯅꯤꯗꯨ ꯌꯦꯡꯕꯗ ꯍꯧꯒꯠꯅꯤ ꯀꯥꯎꯔꯝꯃꯤ꯫ ꯇꯥꯟꯖꯥꯗꯨꯗ ꯗꯣꯔꯦꯟꯅ, "ꯈꯔ ꯆꯥꯔꯗꯤ ꯌꯥꯔꯦꯗ, ꯃꯊꯪꯒꯤ ꯔꯥꯎꯟꯗ ꯑꯃꯨꯛ ꯌꯥꯎꯒꯦꯁꯨ ꯌꯥꯎꯅꯦ꯫" "ꯌꯥꯝ ꯌꯦꯡꯁꯤꯟꯅꯒꯨꯝꯁꯤꯁꯦ, ꯑꯩꯁꯨꯅꯦ ꯍꯧꯒꯠꯅꯤ ꯈꯪꯉꯦ꯫ ꯄꯥꯕꯨꯡ, ꯁꯪꯒꯣꯏꯗ ꯑꯣꯏꯅ ꯊꯥꯕ ꯍꯧꯔꯒꯦ, ꯑꯁꯤ ꯁꯦꯡꯕ ꯂꯣꯏꯗꯧꯔꯦ꯫" "ꯅꯣꯏ ꯌꯥꯅꯕ ꯑꯅꯤ ꯁꯦꯝꯍꯧꯔꯣꯅꯦ, ꯑꯩꯗꯤꯅꯦ ꯆꯥꯕ ꯇꯨꯝꯅꯕ ꯋꯥꯔꯤ ꯋꯥꯇꯥꯏ ꯇꯧꯔꯨꯈꯤꯒꯦ꯫ ꯃꯁꯤ ꯁꯣꯏꯗꯅ ꯆꯩ ꯆꯥꯗꯣꯏꯅꯤꯀꯣ ꯑꯩꯉꯣꯟꯗꯒꯤ꯫" ꯐꯨꯕꯤꯔꯣꯅꯦꯍꯦ꯫ ꯌꯥꯔꯦꯕ ꯄꯥꯕꯨꯡ, ꯃꯤ ꯂꯣꯏ ꯌꯦꯡꯅꯔꯛꯇꯧꯔꯦ, ꯐꯖꯕ ꯅꯠꯇꯦꯕ꯫ ꯑꯁꯦ, ꯃꯥꯒꯤ ꯀꯩ ꯅꯤꯡꯕ ꯊꯨꯡꯗ꯭ꯔꯒꯦ ꯈꯪꯗꯦ, ꯍꯟꯗꯛ ꯀꯩꯅꯣꯝꯅꯤ ꯇꯧꯈꯠꯂꯛꯏ ꯃꯌꯥꯝꯁꯦ꯫ ꯄꯥꯕꯨꯡꯅ ꯍꯦꯟꯅ ꯈꯟꯖꯤꯟꯕꯩꯅꯦ꯫ ꯑꯣ, ꯑꯩꯅ ꯈꯟꯕꯗ ꯇꯥꯔꯕ꯫ ꯍꯣꯏꯗ, ꯇꯥꯍꯜꯂꯨ꯫ ꯑꯍꯥꯟꯕ ꯔꯥꯎꯟꯒꯤ ꯃꯌꯥꯝꯗꯣ ꯇꯞꯅ ꯍꯟꯅꯈꯤꯕ ꯃꯄꯥ ꯑꯣꯏꯔꯞꯅ ꯅꯍꯥ ꯑꯃ ꯃꯊꯟꯇ ꯆꯪꯉꯛꯏ꯫ ꯀꯩꯒꯨꯝꯕ ꯑꯝꯇ꯫ ꯏꯕꯨꯡꯉꯣ, ꯀꯅꯥ? ꯁꯥꯔꯕꯨ ꯂꯩꯈꯤꯕ꯭ꯔꯣ? ꯂꯩꯌꯦ, ꯂꯩꯌꯦ꯫ ꯆꯥꯛ ꯆꯥꯗꯣꯏꯒꯦ ꯇꯧꯔꯤꯕꯅꯤ꯫ ꯉꯁꯤꯁꯦ ꯏꯁꯨꯒꯤ ꯖꯩꯒ ꯂꯩꯕ꯫ ꯁꯥꯔ ꯍꯣꯏꯒꯤ ꯃꯃꯥꯔꯣ? ꯌꯥꯝ ꯅꯍꯥ ꯑꯣꯏꯔꯤꯌꯦ꯫ ꯑꯦ, ꯑꯩꯕꯨ ꯗꯣꯔꯦꯟ ꯄꯣꯛꯄ ꯃꯃꯥ ꯑꯃꯨꯛ ꯑꯣꯏꯍꯜꯂꯕ, ꯑꯗꯨꯒ ꯅꯍꯥ ꯑꯣꯏ ꯀꯥꯏꯅꯒ꯫ ꯏꯕꯨꯡꯉꯣ, ꯑꯩꯁꯦ ꯃꯥꯒꯤ ꯅꯨꯄꯤꯅꯤꯅꯦ꯫ ꯑꯦ, ꯁꯥꯔꯅꯗꯤ ꯃꯥꯒꯤ ꯈꯪꯅꯕ ꯅꯨꯄꯤꯗꯣ ꯗꯦꯜꯂꯤꯗ ꯂꯩꯌꯦꯅ ꯍꯥꯏꯔꯤꯕ꯫ ꯀꯔꯤ? ꯑꯁꯤ ꯗꯦꯜꯂꯤꯗ ꯂꯩꯕ ꯅꯨꯄꯤ ꯀꯣꯏꯔꯤꯔꯣ? ꯃꯁꯨ ꯐꯪꯉꯕ ꯃꯥꯅ ꯏꯔꯥꯡ ꯇꯧꯕ꯫ ꯅꯨꯡꯉꯥꯏꯅꯤꯗꯅ꯫ ꯏꯃꯥ, ꯁꯥꯔ ꯔꯥꯖꯕꯤꯔ, ꯏꯇꯩꯃ ꯍꯥꯏꯗꯣꯏꯔꯥ? ꯁꯥꯔꯅ ꯂꯧꯕꯅꯤꯅ ꯃꯦꯗꯥꯝ ꯀꯧꯔꯒꯦ꯫ ꯁꯥꯔ ꯔꯥꯖꯕꯤꯔꯁꯦ ꯃꯁꯨ ꯂꯩꯔꯕꯣ? ꯏꯍꯦ, ꯊꯣꯏꯕꯕꯨ ꯑꯣꯏꯔꯦ ꯅꯪꯅ ꯍꯪꯉꯤꯁꯤꯗꯤ꯫ ꯑꯩ ꯃꯥꯒꯤ ꯃꯃꯥꯅꯦ, ꯁ꯭ꯋꯥꯏꯕꯨ ꯂꯥꯎꯔꯨꯔꯦꯅꯦ ꯑꯩꯗꯤ꯫ ꯏꯆꯥ ꯑꯣꯖꯥ ꯂꯩ ꯍꯥꯏꯕꯁꯦ ꯚꯥꯞ ꯑꯣꯏꯔꯨꯗꯕꯅꯤ꯫ ꯆꯪꯉꯛꯑꯣ, ꯆꯪꯉꯛꯑꯣ ꯌꯥꯅꯤ꯫ ꯑꯩꯁꯨ ꯚꯥꯞ ꯑꯝꯗ ꯆꯠꯂꯨꯔꯦ꯫ ꯃꯃꯥ ꯍꯥꯏꯅ ꯑꯗꯨꯝ ꯀꯧꯀꯣ, ꯑꯩꯈꯣꯏ ꯊꯣꯏꯕꯒꯤ ꯃꯤ ꯂꯥꯛꯄꯁꯤꯗꯤ ꯈꯔ ꯑꯗꯨꯝ ꯄꯣꯡꯊꯣꯛꯀꯦ ꯃꯌꯥꯝ ꯃꯥꯡꯗ꯫ ꯃꯇꯥ ꯑꯃꯅꯤꯍꯦ꯫ ꯑꯗꯨꯗꯤ ꯑꯃꯨꯛ ꯊꯦꯡꯅꯔꯁꯦ, ꯑꯩ ꯑꯣꯐꯤꯁꯇ ꯑꯃꯨꯛ ꯍꯥꯏꯖꯤꯟꯗꯣꯏꯅꯦ꯫ ꯑꯣꯀꯦ ꯕ꯭ꯔꯣ, ꯑꯩꯁꯨ ꯊꯕꯛ ꯌꯥꯝ ꯆꯤꯜꯂꯤ, ꯃꯥꯒ ꯄꯨꯟꯅ ꯍꯜꯍꯧꯔꯒꯦ, ꯀꯣꯟꯅ ꯑꯃꯨꯛ ꯊꯦꯡꯅꯔꯁꯦ꯫ ꯑꯩ ꯂꯥꯛꯀꯦ, ꯅꯪꯒꯤ ꯕꯥꯔꯇꯣꯟ ꯂꯤꯁ ꯁꯦꯝꯕꯗꯣ ꯍꯧꯔꯁꯦ꯫ ꯍꯣꯏ, ꯂꯥꯛꯑꯣ ꯕ꯭ꯔꯣ꯫ ꯍꯩꯃꯥ, ꯏꯆꯥꯁꯤꯡꯁꯨ ꯆꯠꯀꯦ ꯇꯧꯔꯤꯌꯦ꯫ ꯊꯣꯏꯕ, ꯃꯄꯥꯟꯗ ꯅꯪꯒꯤ ꯁꯥꯇ꯭ꯔꯅꯤ ꯍꯥꯏꯅ ꯑꯃ ꯂꯥꯛꯍꯧꯋꯤꯅꯦ꯫ ꯑꯣꯖꯥꯕꯨ ꯑꯩꯈꯣꯏ ꯍꯜꯂꯒꯦ꯫ ꯑꯗꯨꯗꯤ ꯁꯥꯇ꯭ꯔ ꯎꯅꯍꯧꯔꯣꯀꯣ꯫ ꯏꯃꯥ, ꯑꯃꯨꯛ ꯆꯠꯂꯨꯈꯤꯒꯦ꯫ ꯑꯩꯅ ꯍꯥꯏꯕꯗꯣ ꯀꯥꯎꯅꯨꯀꯣ ꯅꯈꯣꯏ ꯑꯅꯤ꯫ ꯀꯥꯎꯔꯣꯏ, ꯀꯥꯎꯔꯣꯏ꯫ ꯀꯅꯥꯅꯣ ꯏꯃꯥ? ꯃꯃꯤꯡꯒ ꯑꯝꯇ ꯍꯪꯉꯛꯇ꯭ꯔꯣ? ꯈꯪꯗꯦꯗ꯫ ꯃꯄꯥꯜ ꯊꯣꯔꯛꯄꯗ ꯉꯔꯥꯡ ꯊꯦꯡꯅꯔꯛꯄ ꯁꯥꯇ꯭ꯔꯗꯨ ꯑꯣꯏꯔꯝꯃꯤ꯫ ꯏꯍꯦ, ꯃꯃꯥꯅ ꯂꯥꯛꯑꯦ ꯍꯥꯏꯁꯤꯗꯤ ꯅꯪ ꯑꯣꯏꯔꯦ? ꯁꯥꯔ, ꯍꯥꯊꯨ ꯍꯥꯊꯨ ꯃꯤꯡ ꯍꯥꯏꯖꯕ ꯀꯥꯎꯍꯧꯔꯦ꯫ ꯑꯩꯒꯤ ꯃꯤꯡ ꯄꯥꯏꯈꯣꯝꯕ ꯀꯧꯏ꯫ ꯌꯨꯅꯤꯚꯔꯁꯤꯇꯤ ꯂꯥꯛꯇꯕꯗꯨꯗ ꯌꯨꯝꯗ ꯑꯣꯏꯅ ꯂꯥꯛꯑꯕꯅꯤ꯫ ꯍꯧꯒꯠꯂꯣ, ꯅꯪ ꯐꯝꯒꯅꯨ꯫ ꯇꯨ, ꯑꯁꯤꯒꯤ ꯇꯦꯞꯁꯤꯗꯩ ꯈꯨꯠ ꯍꯥꯝꯃꯨ꯫ ꯑꯗꯨꯒꯅꯦ, ꯁꯪꯒꯣꯏꯗ ꯃꯌꯥꯝ ꯆꯥꯛ ꯆꯥꯔꯤꯁꯦ ꯑꯝꯇ ꯌꯥꯎꯔꯨꯆꯣ ꯆꯣ꯫ ꯇꯥꯃꯣꯒꯤ ꯃꯆꯥꯒꯤ ꯖꯩꯒꯅꯤ꯫ ꯂꯣꯏꯔꯒ ꯋꯥꯔꯤ ꯁꯥꯁꯦ꯫ ꯍꯥꯎꯏ ꯍꯥꯎꯇꯦꯗꯣ ꯇꯝꯃꯨꯀꯣ꯫ ꯌꯥꯔꯅꯤꯌꯦ ꯁꯥꯔ꯫ ꯅꯣ, ꯅꯣ, ꯅꯣ꯫ ꯑꯣꯖꯥꯅ ꯍꯥꯏꯕꯗ ꯐꯠꯇꯕꯗꯤ ꯍꯥꯏꯔꯣꯏ꯫ ꯅꯪ ꯀ꯭ꯂꯥꯁꯇꯒꯤ ꯍꯜꯂꯛꯄ ꯑꯣꯏꯔꯝꯅꯤ꯫ ꯆꯥꯛ ꯆꯥꯕꯁꯦ ꯌꯥꯎꯔꯨꯆꯣ ꯆꯣ꯫ ꯂꯣꯏꯔꯒ ꯋꯥꯔꯤ ꯁꯥꯟꯅꯁꯤ꯫" "ꯆꯪꯉꯣ, ꯆꯪꯉꯣ, ꯐꯝꯃꯨꯔꯣ, ꯌꯥꯝ ꯍꯥꯎꯕꯅꯦ ꯑꯦꯟꯁꯥꯡꯗꯣ, ꯏꯔꯥꯡ ꯃꯅꯝ ꯅꯝꯕꯅꯦ꯫" "ꯀꯩꯅꯣ ꯃꯃꯥ?" "ꯀꯩꯁꯨ ꯅꯠꯇꯦꯗ꯫" ꯁꯅꯥꯅ, "ꯆꯥꯛ ꯑꯦꯟꯁꯥꯡꯕꯨ ꯑꯣꯟꯊꯣꯛꯅ ꯍꯥꯎꯈ꯭ꯔꯦꯅꯦ ꯉꯁꯤꯗꯤ꯫" "ꯑꯧ, ꯑꯩꯁꯨꯅꯦ ꯍꯥꯎꯃꯟꯗꯅ ꯍꯧꯒꯠꯅꯤ ꯀꯥꯎꯔꯕꯅꯦ꯫ ꯆꯠꯂꯒꯦ ꯍꯥꯏꯔꯣ? ꯏꯕꯦꯝꯃꯗꯤ ꯂꯩꯍꯟꯈꯣꯗꯅ꯫" "ꯃꯈꯣꯏ ꯕꯕꯥꯁꯨ ꯑꯃꯨꯛ ꯆꯪꯉꯛꯑꯦ ꯇꯨ꯫ ꯌꯨꯝꯗ ꯑꯃꯨꯛ ꯄꯨꯔꯒꯦ ꯇꯧꯕꯅꯦ ꯏꯆꯦ꯫ ꯃꯥꯕꯨ ꯍꯥꯏꯅꯕ ꯂꯥꯛꯅꯤꯅ ꯇꯧꯕꯗꯣ ꯃꯊꯪ ꯍꯞꯇꯥꯗ ꯂꯥꯛꯅꯤꯅ ꯇꯧꯕꯅꯤ꯫ ꯑꯗꯣ ꯍꯌꯦꯡ ꯑꯣꯏꯅ ꯂꯥꯛꯑꯒꯦꯅ ꯍꯥꯏꯕ꯫" ꯋꯥꯍꯩꯗꯨ ꯇꯥꯕꯗ ꯃꯃꯥꯁꯨ ꯃꯆꯥꯁꯨ ꯃꯃꯤꯠ ꯌꯨꯡꯈ꯭ꯔꯦ꯫ ꯌꯦꯡꯕꯗ ꯆꯞ ꯃꯥꯟꯅꯩ, ꯃꯁꯛꯇꯨ ꯅꯣꯛꯅꯤꯡꯉꯤ꯫ ꯕꯤꯔꯦꯟꯅ, "ꯏꯇꯩꯃ, ꯏꯆꯥ ꯊꯣꯏꯕꯁꯨ ꯊꯕꯛ ꯇꯧꯔꯦ, ꯂꯥꯏꯔꯤꯛ ꯍꯥꯏꯔ ꯑꯥ ꯌꯧꯅ ꯇꯝꯃꯨꯔꯦ꯫ ꯌꯥꯏ ꯆꯦꯟꯕ ꯍꯥꯏꯕꯗꯨ ꯃꯍꯥꯛ ꯑꯣꯏꯔꯕꯅꯤ꯫ ꯃꯥꯒꯤꯗꯤ ꯀꯔꯝ ꯀꯥꯟꯗ ꯇꯥꯔꯦ?" ꯅꯤꯇꯤ ꯇꯞꯅ, "ꯀꯩꯅꯣ ꯃꯈꯣꯏꯅ ꯉꯥꯡꯉꯤꯕ ꯍꯪꯉꯤꯕ ꯃꯌꯥꯝꯁꯤꯕꯣ?" "ꯃꯥꯒꯤꯔꯣ? ꯗꯦꯜꯂꯤꯒꯤ ꯅꯨꯄꯤꯗꯣ ꯎꯄꯥꯏ ꯑꯃ ꯇꯧꯔꯒ ꯂꯧꯍꯜꯂꯅꯤ꯫" "ꯑꯦ, ꯃꯃꯥ!" "ꯍꯧꯖꯤꯛꯇ ꯅꯪꯒꯤ ꯁꯥꯇ꯭ꯔꯅꯤ ꯍꯥꯏꯅ ꯂꯥꯛꯂꯤꯁꯤꯅ ꯄꯥꯎ ꯂꯣꯏꯅ ꯍꯥꯏꯔꯕꯅꯤ꯫ ꯂꯣꯠꯄꯅ ꯀꯥꯟꯅꯔꯣꯏ꯫ ꯃꯃꯥꯗꯤꯅꯦ, ꯑꯁꯤ ꯂꯧꯍꯜꯂꯗꯕꯅꯤ꯫ ꯅꯨꯡꯉꯥꯏꯅꯤ, ꯃꯇꯨ ꯑꯔꯣꯟꯕ ꯑꯃꯒ ꯂꯩꯔꯝꯗꯅ꯫" "ꯀꯥꯏꯗꯩꯅꯣ ꯃꯃꯥ? ꯉꯥꯎꯔꯕꯣ? ꯑꯁ, ꯕꯕꯥ, ꯑꯩꯗꯤ ꯍꯧꯖꯤꯛꯁꯨ ꯂꯥꯏꯔꯤꯛ ꯇꯝꯕ ꯂꯣꯏꯔꯦ꯫ ꯊꯕꯛꯁꯨ ꯇꯧꯔꯦ, ꯍꯧꯖꯤꯛꯇ ꯌꯥꯏ ꯆꯦꯜꯂꯦꯁꯨ ꯍꯥꯏꯕꯤꯔꯦ꯫ ꯑꯗꯣ ꯑꯩ ꯂꯧꯗꯅ ꯂꯧꯔꯗꯤ ꯑꯩꯒꯤ ꯌꯥꯏ ꯑꯔꯣꯏꯕ ꯌꯥꯔꯣꯏꯕꯤ ꯅꯠꯇꯅ ꯀꯅꯥꯝꯇ ꯂꯧꯔꯣꯏ꯫" "ꯇꯣ, ꯌꯥꯔꯣꯏꯕꯤ ꯑꯗꯨꯅꯦ꯫" ꯅꯤꯇꯤ ꯋꯥꯈꯜꯗꯅ, "ꯃꯁꯤ ꯅꯨꯄꯤ ꯈꯨꯗꯤꯡꯒꯤ ꯌꯥꯔꯣꯏꯕꯤ ꯍꯥꯏꯅ ꯊꯣꯜꯂ ꯆꯠꯂꯣ? ꯑꯁ, ꯑꯩꯗꯤ ꯀꯞꯅꯤꯡꯉꯦꯗ꯫"